ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯏꯆꯦꯒꯤ ꯚꯨꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯏꯆꯦꯒꯤ ꯚꯨꯠ꯫ ꯃꯇꯝꯁꯦ ꯅꯤꯡꯊꯝꯊꯥ ꯈꯔ ꯆꯪꯂꯛꯄ ꯃꯇꯝꯅꯤ꯫ ꯃꯌꯥꯝ ꯄꯨꯝꯅꯃꯛ ꯅꯤꯡꯊꯝꯊꯥ ꯆꯪꯂꯛꯄꯒꯤ ꯑꯃꯒ ꯀꯔꯤ ꯐꯨꯔꯤꯠ ꯑꯊꯥꯕ ꯂꯩꯁꯤꯒꯦ, ꯀꯔꯤ ꯐꯨꯔꯤꯠ ꯂꯤꯠꯁꯤꯒꯦ, ꯀꯔꯤ ꯈꯣꯡꯒ꯭ꯔꯥꯎ ꯁꯦꯠꯁꯤꯒꯦ, ꯀꯔꯤ ꯈꯨꯠꯂꯥꯏ ꯂꯩꯁꯤꯒꯦ ꯁꯥꯒꯠꯅꯕ ꯍꯥꯏꯗꯨꯅ ꯉꯔꯪ ꯋꯥꯔꯤ ꯁꯥꯟꯅꯕ ꯃꯇꯝꯅꯤ꯫ ꯅꯤꯛꯀꯤ, ꯇꯤꯂꯣꯇꯃꯥ ꯑꯃꯗꯤ ꯔꯥꯙꯥ ꯃꯈꯣꯏ ꯑꯍꯨꯝꯁꯦ ꯌꯥꯝꯅ ꯂꯨꯅ ꯇꯤꯟꯅꯕ, ꯌꯥꯝꯅ ꯉꯥꯎꯁꯟꯅꯕ ꯃꯃꯥꯟꯅꯕꯤ ꯑꯍꯨꯝꯅꯤ꯫ ꯃꯈꯣꯏꯁꯨ ꯅꯤꯡꯊꯝꯊꯥ ꯆꯪꯂꯛꯂꯕꯅꯤꯅ ꯀꯔꯤ ꯐꯨꯔꯤꯠ ꯐꯤꯔꯣꯜ ꯑꯊꯥꯕ ꯂꯩꯁꯤꯒꯦ ꯈꯔ ꯌꯦꯡꯂꯨꯁꯤ ꯍꯥꯏꯗꯨꯅ ꯕꯖꯥꯔꯗ ꯀꯥꯔꯛꯂꯤ꯫ ꯃꯈꯣꯏ ꯑꯍꯨꯝꯅ ꯕꯖꯥꯔꯗꯒꯤ ꯐꯖꯕ ꯅꯤꯡꯊꯝꯊꯥꯗ ꯂꯤꯠꯄ ꯌꯥꯕ ꯑꯊꯥꯕ ꯐꯨꯔꯤꯠ ꯐꯤꯔꯣꯜꯁꯤꯡ ꯑꯗꯣ ꯂꯩꯔꯤꯉꯩ ꯈꯪꯍꯧꯗꯅ ꯅꯤꯛꯀꯤꯒꯤ ꯃꯁꯥꯗ ꯀꯔꯤꯒꯨꯝꯕ ꯁꯥꯎꯍꯨꯝ ꯑꯃ ꯐꯪꯂꯤ꯫ ꯅꯤꯛꯀꯤꯅ "ꯀꯔꯤꯅꯣꯅꯦ ꯑꯩꯉꯣꯟꯗ ꯑꯁꯥꯕ ꯑꯃ ꯋꯡꯂꯧ ꯍꯨꯝꯖꯤꯜꯂꯛꯏꯁꯤꯕꯣ?" ꯑꯁꯨꯝꯅ ꯈꯜꯂꯒ ꯏꯀꯣꯏ ꯀꯣꯏꯅ ꯌꯦꯡꯂꯤꯉꯩ ꯇꯤꯂꯣꯇꯃꯥꯅ "ꯀꯔꯤꯅꯣ ꯑꯃꯨꯛ ꯏꯀꯣꯏ ꯀꯣꯏꯅ ꯌꯦꯡꯉꯤꯕꯗꯨꯅ? ꯀꯅꯥ ꯌꯦꯡꯉꯤꯅꯣ?" ꯅꯤꯛꯀꯤꯅ "ꯀꯩꯁꯨ ꯇꯧꯗꯦꯗ." ꯑꯁꯨꯝꯅ ꯍꯥꯏꯔꯒ ꯃꯈꯣꯏꯗꯣ ꯂꯩꯕ ꯌꯥꯕ ꯈꯔ ꯂꯩꯔꯒ ꯃꯌꯨꯝꯂꯣꯝꯗ ꯍꯜꯂꯛꯂꯤ꯫ ꯃꯇꯧ ꯑꯁꯨꯝꯅ ꯃꯌꯨꯝꯂꯣꯝꯗ ꯍꯜꯂꯛꯄꯒꯤ ꯂꯝꯕꯤꯗ ꯌꯥꯝꯅ ꯍꯩꯔꯕ ꯄꯥꯟꯖꯤ ꯑꯃꯈꯛ ꯂꯝꯕꯤꯒꯤ ꯃꯇꯥꯏꯗ ꯐꯝꯗꯨꯅ ꯀꯔꯤꯒꯨꯝꯕ ꯅꯈꯣꯏꯒꯤ ꯈꯨꯕꯥꯛ ꯃꯌꯤ ꯌꯦꯡꯅꯤꯡꯂꯕꯗꯤ ꯌꯦꯡꯕ ꯌꯥꯒꯅꯤ ꯍꯥꯏꯗꯨꯅ ꯂꯩꯔꯝꯃꯤ꯫ ꯔꯥꯙꯥ, ꯇꯤꯂꯣꯇꯃꯥ, ꯅꯤꯛꯀꯤ ꯃꯈꯣꯏ ꯑꯍꯨꯝꯗꯣ ꯈꯨꯕꯥꯛ ꯃꯌꯤ ꯌꯦꯡꯁꯤ ꯍꯥꯏꯗꯨꯅ ꯒꯤꯠ ꯍꯦꯛꯇ ꯐꯝꯊꯔꯛꯏ꯫ ꯑꯁꯨꯝꯅ ꯔꯥꯙꯥ ꯍꯥꯟꯅ ꯌꯦꯡꯂꯦ, ꯑꯗꯨꯒ ꯇꯤꯂꯣꯇꯃꯥ ꯑꯃꯨꯛ ꯌꯦꯡꯉꯤ, ꯃꯊꯪꯗ ꯅꯤꯛꯀꯤ ꯑꯃꯨꯛ ꯌꯦꯡꯉꯤ꯫ ꯅꯤꯛꯀꯤ ꯌꯦꯡꯕꯗ ꯈꯨꯕꯥꯛ ꯃꯌꯤ ꯌꯦꯡꯉꯤꯕ ꯃꯤꯑꯣꯏ ꯑꯗꯨꯅ "ꯏꯕꯦꯝꯃ, ꯅꯪꯒꯤ ꯄꯨꯟꯁꯤꯗ ꯈ꯭ꯋꯥꯏꯗꯒꯤ ꯉꯛꯄ, ꯈ꯭ꯋꯥꯏꯗꯒꯤ ꯁꯥꯊꯤꯕ ꯃꯍꯩ ꯑꯃ ꯐꯪꯂꯛꯀꯗꯧꯔꯤ꯫ ꯑꯗꯨꯅ ꯅꯍꯥꯛ ꯈꯔ ꯆꯦꯛꯁꯤꯜꯂꯨ, ꯅꯪꯒꯤ ꯄꯨꯟꯁꯤꯗ ꯑꯋꯥ ꯑꯅꯥꯅ ꯄꯤꯛ ꯊꯜꯂꯨ ꯍꯥꯏꯕ ꯂꯩ" ꯍꯥꯏꯗꯨꯅ ꯅꯤꯛꯀꯤꯗ ꯍꯥꯏꯔꯛꯂꯤ꯫ ꯋꯥꯐꯝ ꯑꯁꯤꯗ ꯅꯤꯛꯀꯤꯗꯣ ꯊꯋꯥꯏꯗꯤꯈꯔ ꯅꯨꯡꯉꯥꯏꯔꯝꯗꯦ꯫ ꯃꯗꯨꯒꯤ ꯃꯇꯨꯡ ꯃꯈꯣꯏ ꯃꯌꯨꯝꯂꯣꯝꯗ ꯍꯜꯂꯛꯄꯗ ꯋꯥꯐꯝ ꯑꯁꯤꯒꯤ ꯃꯇꯥꯡꯗ ꯅꯤꯛꯀꯤꯗꯣ ꯈꯟꯗꯨꯅꯇ ꯑꯗꯨꯃꯛ ꯂꯩꯔꯝꯃꯤ꯫ ꯃꯇꯝ ꯑꯗꯨꯗ ꯇꯤꯂꯣꯇꯃꯥ ꯑꯃꯗꯤ ꯔꯥꯙꯥꯅ "ꯎꯔꯣꯏ ꯄꯥꯔꯣꯏꯗꯕ ꯃꯈꯣꯏꯅ ꯍꯥꯏꯔꯒ ꯍꯦꯛꯇ ꯆꯨꯝꯃꯗ꯭ꯔꯣ? ꯑꯩꯈꯣꯏꯒꯤ ꯑꯐꯕ ꯃꯌꯥꯝ ꯍꯥꯏꯔꯛꯂꯤꯕꯁꯤꯗꯤ ꯑꯗꯨ ꯀꯩꯁꯨ ꯆꯨꯝꯗꯧ ꯅꯠꯇꯦ." ꯅꯤꯛꯀꯤꯅ ꯈꯜꯂꯝꯕꯁꯤꯡ ꯑꯗꯣ ꯈꯔ ꯃꯈꯩꯗꯤ ꯋꯥꯈꯜꯗꯣ ꯉꯥꯟꯊꯣꯛꯆꯩ꯫ ꯑꯁꯨꯝ ꯂꯥꯛꯄꯅ ꯃꯈꯣꯏ ꯃꯥꯒꯤ ꯃꯌꯨꯝ ꯌꯧꯔꯛꯂꯕꯗ ꯂꯣꯏꯅꯃꯛ ꯍꯟꯖꯤꯟꯅꯔꯛꯂꯤ꯫ ꯃꯇꯝ ꯑꯗꯨ ꯍꯧꯈ꯭ꯔꯤ, ꯅꯨꯃꯤꯗꯥꯡ ꯋꯥꯏꯔꯝꯒꯤ ꯃꯇꯝꯅꯤ꯫ ꯆꯟꯆꯟꯗꯣ ꯅꯤꯛꯀꯤꯒꯤ ꯃꯅꯥꯛꯇ ꯆꯪꯁꯤꯜꯂꯛꯏ꯫ ꯆꯟꯆꯟꯁꯦ ꯅꯤꯛꯀꯤꯒꯤꯗꯤ ꯍꯦꯛ ꯃꯅꯥꯎ ꯅꯨꯄꯤꯅꯤ꯫ ꯃꯈꯣꯏ ꯑꯅꯤ ꯈꯛꯇꯅꯤ, ꯅꯨꯄꯥ ꯌꯥꯎꯖꯗꯦ꯫ ꯃꯇꯝ ꯑꯗꯨꯗ ꯆꯟꯆꯟꯅ ꯄꯔꯞ ꯆꯪꯁꯤꯜꯂꯛꯂꯒ ꯅꯤꯛꯀꯤꯗ "ꯏꯆꯦ, ꯑꯩꯒꯤꯗꯤ ꯀꯔꯤ ꯂꯩꯔꯛꯀꯦ?" ꯍꯥꯏꯗꯨꯅ ꯍꯪꯉꯤ꯫ ꯃꯇꯝ ꯑꯗꯨꯗ ꯅꯤꯛꯀꯤꯅ "ꯅꯪꯒꯤꯁꯨ ꯑꯩꯅ ꯂꯩꯔꯛꯄꯅꯤ" ꯍꯥꯏꯗꯨꯅ ꯃꯍꯥꯛꯅ ꯂꯩꯔꯛꯄ ꯐꯨꯔꯤꯠ ꯑꯃ ꯆꯟꯆꯟꯗ ꯄꯤꯔꯤ꯫ ꯆꯟꯆꯟꯁꯨ ꯌꯥꯝꯅ ꯍꯔꯥꯎꯅ ꯐꯨꯔꯤꯠ ꯑꯗꯨꯕꯨ ꯂꯤꯠꯁꯤꯟꯗꯨꯅ ꯆꯥꯕ꯭ꯔꯥ ꯍꯥꯏꯗꯨꯅ ꯌꯦꯡꯉꯤ꯫ ꯃꯇꯝ ꯑꯗꯨꯗ ꯅꯤꯛꯀꯤꯗꯣ ꯋꯥꯈꯜ ꯑꯃꯗ ꯏꯇꯥꯎ ꯇꯥꯎꯕꯒꯨꯝ, ꯀꯔꯤꯒꯨꯝꯕ ꯑꯃꯗ ꯃꯪꯂꯒ ꯂꯩꯕꯒꯨꯝ ꯇꯧꯕꯗꯨꯗ ꯆꯟꯆꯟꯅ "ꯀꯩꯗꯧꯔꯒꯦ ꯏꯆꯦ, ꯅꯁꯥ ꯉꯝꯗꯕꯔꯣ?" ꯍꯥꯏꯗꯨꯅ ꯍꯪꯂꯛꯄꯗ ꯅꯤꯛꯀꯤꯅ "ꯀꯩꯁꯨ ꯇꯧꯗꯦꯗ, ꯉꯁꯥꯏ ꯄꯣꯠ ꯂꯩꯔꯤꯉꯩꯗꯅꯦ ꯀꯔꯤꯅꯣ ꯁꯥꯎꯍꯨꯝ ꯑꯃ ꯑꯩꯉꯣꯟꯗ ꯄꯪꯂꯥꯎꯅ ꯁꯥꯒꯠꯂꯒ ꯐꯪꯈꯤꯕ꯫ ꯑꯗꯨꯗꯒꯤ ꯏꯁꯥꯁꯦ ꯀꯩꯅꯣꯝ ꯏꯇꯧ ꯇꯧꯏ, ꯍꯛꯆꯥꯡꯁꯦ ꯏꯅꯨꯡ ꯅꯨꯡꯉꯥꯏꯇꯦ꯫ ꯅꯪꯁꯨ ꯐꯨꯔꯤꯠꯇꯨ ꯐꯪꯉꯕꯅꯤꯅꯅꯦ, ꯊꯣꯛꯑꯣ, ꯉꯥꯛꯇꯪ ꯄꯣꯊꯥꯍꯧꯒꯦ ꯑꯩ." ꯅꯤꯛꯀꯤꯅ ꯑꯗꯨꯝꯅ ꯍꯥꯏꯔꯛꯄꯗꯨꯗ ꯆꯟꯆꯟꯁꯨ ꯍꯣꯏ ꯍꯥꯏꯗꯨꯅ ꯃꯄꯥꯟꯗ ꯑꯗꯨꯃꯛ ꯊꯣꯔꯛꯂꯤ꯫ ꯃꯇꯧ ꯑꯁꯨꯝꯅ ꯅꯨꯃꯤꯠ ꯅꯤꯅꯤ ꯍꯨꯝꯅꯤ ꯍꯧꯈ꯭ꯔꯤ꯫ ꯅꯤꯛꯀꯤ ꯑꯃꯗꯤ ꯇꯤꯂꯣꯇꯃꯥ, ꯔꯥꯙꯥ ꯃꯈꯣꯏ ꯑꯍꯨꯝꯁꯦ ꯌꯥꯝꯅ ꯂꯨꯕ ꯄꯔꯤꯈꯥ ꯑꯃ ꯃꯈꯣꯏꯒꯤ ꯊꯕꯛꯀꯤꯗꯃꯛꯇ ꯊꯥꯈꯤꯕꯅꯤ꯫ ꯑꯗꯨꯕꯨ ꯈꯜꯂꯛꯀꯗꯧꯔꯤꯕ꯭ꯔꯥ ꯈꯜꯂꯛꯑꯣꯏꯗꯧꯔꯤꯕ꯭ꯔꯥ ꯍꯥꯏꯕꯗꯣ ꯌꯥꯝꯅ ꯈꯪꯅꯤꯡꯈꯤ꯫ ꯃꯇꯝ ꯑꯗꯨꯗ ꯅꯤꯛꯀꯤ ꯍꯣꯏꯒꯤ ꯂꯩꯀꯥꯏꯗ ꯌꯥꯝꯅ ꯍꯩꯕ ꯃꯥꯏꯕꯤ ꯑꯃꯁꯨ ꯂꯩ꯫ ꯍꯥꯏꯔꯤꯕ ꯃꯥꯏꯕꯤ ꯑꯗꯨꯗꯤ ꯊꯕꯛ ꯏꯪꯈꯥꯡꯒꯤ ꯃꯇꯥꯡ ꯑꯃꯗꯤ ꯄꯔꯤꯈꯥꯒꯤ ꯃꯇꯥꯡꯗꯒꯁꯦ ꯌꯥꯝꯅ ꯂꯥꯏꯅ ꯍꯥꯏꯕ ꯉꯝꯃꯤ, ꯑꯗꯨꯒ ꯐꯥꯎꯍꯟꯕ ꯑꯃꯗꯤ ꯇꯧꯍꯟꯕꯁꯨ ꯉꯝꯃꯤ꯫ ꯍꯥꯏꯔꯛꯄ ꯑꯗꯨꯗꯗꯤ ꯅꯤꯛꯀꯤ ꯑꯃꯗꯤ ꯇꯤꯂꯣꯇꯃꯥ ꯑꯃꯗꯤ ꯔꯥꯙꯥ ꯃꯈꯣꯏ ꯑꯍꯨꯝꯁꯨ ꯆꯠꯂꯒ ꯍꯪꯂꯨꯁꯤꯔꯥ ꯍꯥꯏꯗꯨꯅ ꯋꯥ ꯇꯥꯅꯔꯤ꯫ ꯇꯁꯦꯡꯕꯒꯤꯗꯤ ꯃꯤꯑꯣꯏꯕ ꯍꯥꯏꯕꯁꯤꯡꯁꯦ ꯇꯨꯡꯗ ꯑꯣꯏꯔꯛꯀꯗꯕꯁꯤꯡꯁꯦ ꯌꯥꯝꯅ ꯈꯪꯅꯤꯡꯏ꯫ ꯃꯔꯝ ꯑꯁꯤꯅ ꯇꯨꯡꯗ ꯑꯣꯏꯔꯛꯀꯗꯕꯁꯤꯡꯗꯨ ꯈꯪꯗꯣꯛꯂꯒ ꯍꯧꯖꯤꯛ ꯀꯔꯤꯗ ꯑꯁꯣꯏꯕ ꯂꯩꯕꯒꯦ ꯍꯥꯏꯕꯁꯤꯗꯤ ꯀꯅꯥ ꯑꯃꯠꯇꯅ ꯈꯪꯅꯕ ꯅꯠꯇꯦ꯫
ꯇꯨꯡꯗ ꯑꯣꯏꯔꯛꯀꯗꯕ ꯍꯧꯖꯤꯛꯇꯤ ꯍꯧꯅ ꯈꯪꯗꯣꯛꯄ ꯍꯥꯏꯕꯁꯦ ꯈꯨꯗꯣꯡꯊꯤꯕꯅ ꯄꯤꯛ ꯊꯟꯒꯗꯧꯔꯤꯕꯅꯤ ꯅꯤꯀꯤ ꯇꯤꯂꯣꯇꯃꯥ ꯑꯃꯗꯤ ꯔꯥꯙꯥ ꯃꯈꯣꯏꯅ ꯇꯧꯒꯗꯧꯔꯤꯕ ꯊꯕꯛ ꯑꯗꯣ ꯇꯁꯦꯡꯅꯃꯛꯀꯤ ꯈꯜꯂꯛꯀꯗꯧꯔꯤꯕ꯭ꯔꯥ ꯅꯠꯇ꯭ꯔꯒꯅ ꯈꯜꯂꯣꯏꯗꯧꯔꯤꯕ꯭ꯔꯥ ꯈꯜꯂꯣꯏꯗꯕ ꯑꯣꯏꯔꯒꯅ ꯀꯃꯥꯏꯅ ꯇꯧꯔꯒ ꯈꯜꯍꯟꯁꯤꯒꯦ ꯍꯥꯏꯕꯗꯨꯒꯤ ꯃꯇꯥꯡꯗ ꯋꯥ ꯇꯥꯟꯅꯅꯕꯒꯤꯗꯃꯛ ꯅꯤꯀꯤ ꯍꯣꯏꯒꯤ ꯂꯩꯀꯥꯏꯗ ꯂꯩꯕ ꯃꯥꯏꯕꯤ ꯑꯗꯨꯒꯤ ꯃꯌꯨꯝꯗ ꯂꯥꯛꯂꯤ ꯃꯥꯏꯕꯤ ꯑꯗꯨꯒꯤ ꯃꯌꯨꯝ ꯌꯧꯔꯛꯂꯕꯗ ꯃꯈꯣꯏ ꯑꯍꯨꯝꯅ ꯃꯥꯏꯕꯤ ꯑꯗꯨꯕꯨ ꯀꯧꯔꯤ ꯃꯥꯏꯕꯤ ꯑꯗꯨꯁꯨ ꯇꯞꯅ ꯊꯣꯔꯛꯂꯤ ꯌꯥꯝꯅ ꯑꯍꯜ ꯑꯣꯏꯔꯤ ꯆꯍꯤ 65-60 ꯁꯨꯔꯝꯂꯒꯗꯕꯅꯤ ꯍꯅꯨꯕꯤ ꯑꯗꯨꯅ ꯍꯦꯛ ꯊꯣꯛꯂꯛꯄꯒ ꯅꯤꯀꯤꯗ ꯃꯃꯤꯠ ꯑꯗꯣ ꯆꯥꯗꯧꯈꯩ ꯌꯦꯡꯉꯤ ꯌꯥꯝꯅ ꯃꯨꯟꯅ ꯃꯇꯝ ꯑꯗꯨꯗ ꯅꯤꯀꯤꯅ ꯀꯩꯗꯧꯔꯒꯦ ꯑꯕꯣꯛ ꯑꯩꯉꯣꯟꯗ ꯑꯗꯨꯛ ꯃꯨꯟꯅ ꯌꯦꯡꯉꯤꯕꯗꯨꯕꯣ ꯃꯇꯝ ꯑꯗꯨꯗ ꯃꯥꯏꯕꯤ ꯑꯗꯨꯅ ꯍꯥꯏ ꯑꯕꯣꯛ ꯍꯥꯏꯒꯅꯨꯅꯦ ꯏꯃꯥ ꯃꯥꯏꯕꯤ ꯍꯥꯏꯌꯨꯅꯦ ꯀꯥꯈꯠꯂꯣ ꯑꯩꯁꯦ ꯅꯈꯣꯏꯒꯤꯗꯤ ꯏꯃꯥ ꯑꯣꯏꯔꯕꯅꯤ ꯅꯤꯀꯤ ꯇꯤꯂꯣꯇꯃꯥ ꯑꯃꯗꯤ ꯔꯥꯙꯥ ꯃꯈꯣꯏꯅ ꯇꯣꯡꯂꯤꯕ ꯁꯦꯟꯗꯜ ꯈꯣꯡꯎꯞꯁꯤꯡ ꯑꯗꯣ ꯂꯣꯏꯅꯃꯛ ꯂꯧꯊꯣꯛꯂꯝꯂꯒ ꯃꯊꯛꯇ ꯀꯥꯈꯠꯂꯛꯂꯤ ꯃꯇꯝ ꯑꯗꯨꯗ ꯃꯥꯏꯕꯤ ꯍꯅꯨꯕꯤ ꯑꯗꯨꯅ ꯀꯩꯗꯧꯔꯕ ꯀꯔꯤ ꯇꯥꯟꯅꯁꯤ ꯍꯥꯏꯕ ꯋꯥꯐꯝ ꯑꯗꯨꯗ ꯔꯥꯙꯥꯅ ꯀꯔꯝꯍꯥꯏꯅ ꯍꯧꯗꯣꯛꯀꯗꯕꯅꯣ ꯈꯪꯗꯗꯨꯅ ꯇꯤꯂꯣꯇꯃꯥꯗ ꯑꯃꯨꯛ ꯍꯥꯏ ꯇꯤꯂꯣꯇꯃꯥꯅ ꯑꯃꯨꯛ ꯅꯤꯀꯤꯗ ꯑꯃꯨꯛ ꯍꯥꯏ ꯃꯈꯣꯏ ꯑꯍꯨꯝꯅ ꯏꯟꯅꯕꯗꯨ ꯎꯕꯗ ꯍꯅꯨꯕꯤ ꯃꯥꯏꯕꯤ ꯑꯗꯨꯅ ꯀꯔꯤꯅꯣꯍꯦ ꯑꯩꯉꯣꯟꯗ ꯑꯃꯨꯛ ꯏꯀꯥꯏꯔꯤꯕ꯭ꯔꯥꯅꯦ ꯃꯇꯝ ꯑꯗꯨꯗ ꯅꯤꯀꯤꯅ ꯁꯠ ꯈꯨꯝꯃꯛꯏ ꯑꯕꯣꯛ ꯑꯩꯈꯣꯏꯁꯦ ꯊꯕꯛ ꯑꯃꯒꯤꯗꯃꯛꯇ ꯏꯟꯇꯔꯚ꯭ꯌꯨ ꯌꯥꯎꯈꯤꯕꯅꯦꯕ ꯑꯗꯣ ꯈꯜꯂꯛꯀꯗ꯭ꯔꯥ ꯈꯜꯂꯛꯂꯣꯏꯗ꯭ꯔꯥ ꯍꯥꯏꯕꯗꯣ ꯌꯥꯝꯅ ꯈꯪꯅꯤꯡꯉꯤ ꯀꯔꯤꯒꯨꯝꯕ ꯃꯗꯨꯅ ꯈꯜꯂꯣꯏꯗꯕ ꯑꯣꯏꯔꯒꯗꯤ ꯈꯜꯂꯛꯅꯕꯗꯣ ꯀꯃꯥꯏꯅ ꯇꯧꯁꯤꯒꯦ ꯍꯥꯏꯕꯗꯣ ꯑꯕꯣꯛꯀ ꯇꯥꯟꯅꯒꯦ ꯂꯥꯛꯆꯔꯤꯕ ꯑꯕꯣꯛꯇꯤ ꯑꯗꯨꯒꯨꯝꯕꯁꯦ ꯌꯥꯝꯅ ꯉꯝꯃꯦꯅ ꯍꯥꯏꯕꯗꯨꯗ ꯉꯝꯕꯕꯨꯗꯤ ꯉꯝꯃꯤ ꯑꯗꯨꯕꯨꯅꯦꯍꯦ ꯇꯧꯒꯗꯧꯔꯤꯕ ꯊꯕꯛ ꯑꯁꯤ ꯏꯂꯥꯏ ꯂꯥꯏꯕ ꯊꯕꯛ ꯑꯃꯗꯤ ꯅꯠꯇꯦ ꯌꯥꯝꯅ ꯂꯨꯕ ꯊꯕꯛꯅꯤ ꯅꯈꯣꯏꯗ ꯇꯧꯕꯗꯣ ꯀꯌꯥ ꯐꯔꯣꯏ ꯅꯨꯄꯥꯅ ꯉꯥꯛꯇꯅ ꯇꯧꯅꯕꯅꯤꯀꯣ ꯋꯥꯐꯝ ꯑꯗꯨꯗ ꯇꯤꯂꯣꯇꯃꯥꯅ ꯑꯕꯣꯛ ꯑꯗꯨꯕꯨ ꯌꯥꯎꯔꯛꯀꯅꯤ ꯌꯥꯎꯔꯣꯏ ꯍꯥꯏꯕꯗꯨꯃꯗꯤ ꯈꯪꯖꯈꯤꯒꯦ ꯑꯁꯨꯝꯅ ꯍꯥꯏꯔꯛꯄꯗ ꯃꯥꯏꯕꯤ ꯑꯗꯨꯅ ꯐꯔꯦ ꯃꯗꯨꯒꯤꯗꯤ ꯌꯦꯡꯕꯗ ꯀꯩꯁꯨ ꯀꯥꯏꯕ ꯂꯩꯇꯦ ꯍꯥꯏꯗꯨꯅ ꯌꯦꯡꯉꯛꯂꯤ ꯃꯈꯣꯏꯒꯤ ꯌꯥꯎꯔꯛꯄ ꯄꯩꯁꯥ ꯈꯔ ꯊꯥꯗꯔꯕ ꯃꯇꯨꯡꯗ ꯃꯥꯏꯕꯤ ꯑꯗꯨꯅ ꯂꯩꯋꯥ ꯇꯤꯟꯋꯥ ꯈꯔ ꯁꯤꯖꯤꯟꯅꯗꯨꯅ ꯌꯦꯡꯂꯛꯄꯗ ꯃꯥꯏꯕꯤ ꯑꯗꯨꯅ ꯈꯪꯂꯤ ꯇꯤꯂꯣꯇꯃꯥ ꯑꯃꯗꯤ ꯔꯥꯙꯥꯗꯤ ꯊꯕꯛ ꯑꯁꯦ ꯁꯨꯡꯁꯣꯏ ꯁꯣꯏꯗꯅ ꯈꯜꯂꯛꯂꯒꯅꯤ ꯍꯥꯏꯕꯁꯤ ꯑꯗꯨꯕꯨ ꯅꯤꯀꯤꯗꯤ ꯊꯕꯛ ꯑꯁꯦ ꯈꯜꯂꯛꯂꯔꯣꯏ ꯍꯥꯏꯕꯁꯦ ꯃꯥꯏꯕꯤ ꯑꯗꯨꯅ ꯈꯪꯈꯤ ꯑꯗꯨꯅ ꯃꯃꯤꯠ ꯇꯞꯅ ꯄꯥꯡꯊꯣꯛꯂꯛꯂꯒ ꯃꯍꯥꯛꯅ ꯎꯈꯤꯕꯁꯤꯡ ꯑꯗꯣ ꯂꯣꯏꯅꯃꯛ ꯍꯥꯏꯔꯤ ꯇꯤꯂꯣꯇꯃꯥ ꯑꯃꯗꯤ ꯔꯥꯙꯥꯗꯤ ꯑꯣꯐꯤꯁ ꯆꯠꯇꯨꯅ ꯊꯕꯛ ꯏꯪꯈꯥꯡ ꯇꯧꯔꯒꯅꯤ ꯑꯗꯨꯒ ꯅꯤꯀꯤꯅ ꯍꯥꯛꯇꯤ ꯊꯕꯛ ꯑꯁꯤ ꯑꯣꯏꯔꯔꯣꯏ ꯈꯜꯂꯛꯂꯔꯣꯏ ꯍꯥꯏꯔꯤ ꯋꯥꯐꯝ ꯑꯗꯨ ꯇꯥꯕꯗ ꯅꯤꯀꯤꯗꯤ ꯋꯥꯈꯜ ꯌꯥꯝꯅ ꯅꯨꯡꯉꯥꯏꯖꯔꯝꯗꯤ ꯑꯗꯨꯅ ꯀꯔꯝ ꯇꯧꯔꯒ ꯃꯍꯥꯛꯀꯤ ꯊꯕꯛ ꯑꯗꯣ ꯀꯩꯗꯧꯕꯒꯤ ꯌꯥꯎꯍꯟꯂꯣꯏꯗꯣꯏꯕꯅꯣ ꯌꯥꯎꯍꯟꯕ ꯌꯥꯒꯗꯕ ꯀꯔꯤ ꯎꯄꯥꯏ ꯂꯩꯕꯒꯦ ꯍꯥꯏꯗꯨꯅ ꯍꯪꯉꯝꯃꯤ ꯃꯇꯝ ꯑꯗꯨꯗ ꯍꯅꯨꯕꯤ ꯃꯥꯏꯕꯤ ꯑꯗꯨꯅ ꯌꯥꯎꯍꯟꯅꯕꯒꯤ ꯎꯄꯥꯏꯗꯤ ꯌꯥꯝꯅ ꯂꯩ ꯇꯧꯕꯇꯕꯨ ꯅꯍꯥꯛꯅ ꯊꯕꯛ ꯑꯁꯦ ꯌꯥꯎꯍꯟꯒꯦ ꯍꯥꯏꯔꯒꯗꯤ ꯅꯍꯥꯛ ꯂꯥꯏ ꯁꯥꯟꯅꯕ ꯅꯨꯄꯤ ꯑꯃ ꯑꯣꯏꯗꯕ ꯌꯥꯗ꯭ꯔꯦ ꯅꯍꯥꯛꯅ ꯁꯥꯟꯅꯒꯗꯧꯔꯤꯕ ꯂꯥꯏ ꯑꯗꯨꯅ ꯊꯕꯛ ꯑꯁꯦ ꯇꯧꯍꯟꯒꯗꯧꯔꯤꯕꯅꯤ ꯌꯥꯎꯍꯟꯒꯗꯧꯔꯤꯕꯅꯤ ꯃꯤꯕꯨ ꯁꯨꯝꯒꯗꯧꯔꯤꯕꯅꯤ ꯋꯥꯐꯝ ꯑꯗꯨ ꯇꯥꯕꯗ ꯅꯤꯀꯤꯅ ꯀꯔꯤ ꯍꯥꯏꯕ ꯏꯃꯥ ꯃꯥꯏꯕꯤ lai sana gata bani haiba matamaru da amaibi aduna hoine lai sana gata bani aduna bu ai nang wanda hai khrabadu di nupi noina ngamoi haidana nupa singtana tawuda ba thabak ni wafam marda ni ki munna khalli thabaga se tonobagi da makta mahaki lejaramba sana lupa puna maksu kai thokrabani masida ki ni ki na wakhal khanba yaba khalabagi tungda maibi aduda phari ima maibi ai lai sana bai badu yarage ado lai hai basibu kamai tawuno ati ai ngoda ga khawri ge mele kadraba wafam aduda hanubi maibi adu noklaga hai kadai lagi aduma tarok laga dagi ne makoi laitin but pret hai basidi makoi bu khangdaba mina chingnara kanda aduk mathi phongba lakna bagi wani noina kauthuk laga bu noida adumna khutong thiba nanghalabadi kaidobagi moibu khoina kaugadoribano aduga ne tawgada thabakti yama laikhre lai sanaba matamda nona siliba sariba singse amata setpa chaba yadi nomana ngoro oba phi setkadabani aduga nomana ne kari mate setkada cheludabani matang dugi makha pole nangna sanagadriba lai aduna haira padu tawgadabani nomana ne amubu phijol ngakta selakani nomana ne angang ba ngakta selakadi madu punna madu nganga chakadabani wafam madu tabada nikina hoima aina thokpa tawragi
ꯑꯗꯣ ꯂꯥꯏꯗꯣ ꯁꯥꯟꯅꯕ ꯃꯇꯝꯗ ꯀꯔꯤ ꯀꯔꯤ ꯄꯣꯠꯂꯝ ꯆꯪꯒꯗꯕꯅꯣ ꯀꯃꯥꯏꯅ ꯇꯧꯒꯗꯕꯅꯣ ꯍꯥꯏꯕꯗꯣ ꯍꯥꯏꯔꯛꯂꯣ ꯑꯩ ꯊꯕꯛ ꯇꯧꯗꯕꯗꯤ ꯁꯨꯡꯌꯥ ꯌꯥꯗꯕꯅꯤ ꯑꯗꯨꯝꯅ ꯍꯥꯏꯔꯛꯄꯗ ꯃꯥꯏꯕꯤ ꯑꯗꯨꯅ ꯇꯧꯒꯗꯕ ꯊꯕꯛꯁꯤꯡꯗꯣ ꯅꯤꯀꯤꯗ ꯂꯣꯏꯅꯃꯛ ꯍꯥꯏꯔꯤ ꯋꯥꯐꯝ ꯑꯁꯤ ꯇꯥꯔꯕꯗ ꯅꯤꯀꯤꯅ ꯍꯣꯏ ꯃꯗꯨꯃꯛ ꯇꯧꯔꯒꯦ ꯍꯥꯏꯗꯨꯅ ꯌꯥꯅꯈꯤ ꯇꯧꯒꯗꯧꯔꯤꯕꯁꯤ ꯉꯁꯤꯒꯤ ꯑꯍꯤꯡꯗꯒꯤ ꯍꯧꯒꯗꯕꯅꯤ ꯅꯠꯇ꯭ꯔꯕꯗꯤ ꯃꯈꯣꯏꯒꯤ ꯊꯕꯛ ꯍꯥꯏꯗꯣꯛꯀꯗꯕꯁꯦ ꯉꯁꯤ 5-6ꯗ ꯉꯥꯏꯁꯤꯜꯂꯛꯂꯕꯅꯤ ꯑꯗꯨꯅ ꯉꯁꯤꯗꯒꯤ ꯍꯧꯔꯣ ꯍꯥꯏꯗꯨꯅ ꯃꯥꯏꯕꯤ ꯑꯗꯨꯅ ꯅꯤꯀꯤꯅ ꯇꯧꯒꯗꯕ ꯈꯨꯗꯤꯡꯃꯛ ꯂꯣꯏꯅꯃꯛ ꯍꯥꯏꯔꯛꯂꯤ ꯑꯗꯨꯒ ꯂꯥꯏꯃꯨ ꯂꯥꯏ ꯐꯠꯇꯕ ꯑꯗꯨꯅ ꯅꯪꯒꯤ ꯅꯃꯥꯡꯗ ꯍꯦꯛ ꯂꯦꯞꯄ ꯃꯇꯝꯗ ꯅꯍꯥꯛꯅ ꯀꯤꯕꯒꯤ ꯁꯛꯇꯝ ꯎꯠꯄ ꯌꯥꯗꯦ ꯐꯅ ꯀꯤꯔꯕꯁꯨ ꯃꯗꯨ ꯅꯍꯥꯛꯅ ꯈꯪꯖꯟꯒꯗꯕꯅꯤ ꯑꯗꯨꯒ ꯅꯉꯣꯟꯗ ꯀꯔꯤꯃꯠꯇ ꯇꯧꯔꯛꯂꯣꯏ ꯍꯥꯏꯕꯁꯤꯃꯁꯨ ꯅꯍꯥꯛꯅ ꯈꯪꯖꯤꯜꯂꯨ ꯑꯗꯨꯝꯅ ꯋꯥꯐꯝ ꯄꯨꯝꯅꯃꯛ ꯁꯤꯟꯅꯔꯛꯂꯕꯗ ꯅꯤꯀꯤꯅꯁꯨ ꯍꯣꯏ ꯍꯥꯏꯗꯨꯅ ꯌꯥꯔꯗꯨꯅ ꯃꯥꯏꯕꯤ ꯑꯗꯨꯗ ꯑꯉꯝꯕ ꯄꯩꯁꯥ ꯈꯔ ꯀꯠꯂꯝꯂꯕ ꯃꯇꯨꯡ ꯇꯤꯂꯣꯇꯃꯥ ꯑꯃꯗꯤ ꯔꯥꯙꯥꯒ ꯃꯈꯣꯏ ꯑꯅꯤꯒ ꯄꯨꯟꯅ ꯅꯤꯀꯤꯗꯣ ꯊꯣꯔꯛꯂꯤ ꯃꯇꯝ ꯑꯗꯨꯗ ꯇꯤꯂꯣꯇꯃꯥ ꯑꯃꯗꯤ ꯔꯥꯙꯥꯅ ꯅꯤꯀꯤ ꯅꯪꯅ ꯇꯧꯒꯗꯧꯔꯤꯕ ꯊꯕꯛ ꯑꯁꯤꯕꯨ ꯀꯔꯤꯅꯣ ꯑꯩꯗꯤꯅꯦ ꯌꯥꯝꯅ ꯄꯥꯈꯠꯂꯤꯗ ꯍꯌꯦꯡ ꯐꯠꯇ-ꯅꯨꯡꯗꯒ ꯊꯣꯛꯂꯕꯗꯤꯅꯦ ꯑꯩꯈꯣꯏꯗꯤ ꯉꯝꯖꯔꯣꯏꯀꯣ ꯋꯥꯐꯝ ꯑꯗꯨꯗ ꯅꯤꯀꯤꯅ ꯀꯔꯤꯅꯣ ꯅꯕꯥꯅꯤꯅ ꯍꯥꯏꯔꯤꯕꯗꯨꯕꯣ ꯅꯕꯥꯅꯤꯅ ꯑꯣꯐꯤꯁ ꯀꯥꯈ꯭ꯔꯒ ꯑꯩꯅ ꯁ꯭ꯋꯥꯏꯗ ꯑꯉꯥꯡꯁꯤꯡꯒ ꯃꯥꯔꯕꯣꯜ ꯁꯥꯟꯅꯔꯒ ꯂꯩꯍꯧ ꯍꯥꯏꯔꯤꯕ꯭ꯔꯣ ꯋꯥꯐꯝ ꯑꯗꯨꯗ ꯇꯤꯂꯣꯇꯃꯥ ꯅꯣꯛꯂꯒ ꯍꯣꯏꯅꯦ ꯑꯗꯨꯁꯨ ꯆꯨꯝꯃꯤꯅꯤ ꯍꯥꯏꯗꯨꯅ ꯋꯥꯔꯤ ꯁꯥꯟꯅꯔꯤ ꯃꯇꯝ ꯑꯗꯨꯗ ꯔꯥꯙꯥꯅ ꯑꯗꯣ ꯅꯤꯀꯤ ꯅꯪ ꯈꯔꯗꯤ ꯆꯦꯛꯁꯤꯜꯂꯨꯀꯣ ꯇꯧꯒꯗꯧꯔꯤꯕ ꯊꯕꯛꯁꯦ ꯑꯐꯕ ꯊꯕꯛꯀꯤ ꯅꯠꯇꯦ ꯋꯥꯔꯤ ꯁꯥꯟꯅ ꯂꯥꯛꯄꯅ ꯃꯥꯒꯤ ꯊꯣꯡꯒꯥꯜꯗ ꯌꯧꯅꯔꯛꯂꯗꯨꯅ ꯃꯥꯒꯤ ꯊꯣꯡꯒꯥꯜꯗ ꯍꯟꯅꯈ꯭ꯔꯤ ꯅꯤꯀꯤꯗꯤ ꯍꯣꯔꯦꯟ ꯃꯥꯅ ꯇꯧꯒꯗꯧꯔꯤꯕ ꯊꯕꯛ ꯑꯁꯤꯗ ꯀꯔꯤ ꯊꯣꯛꯂꯒꯕ ꯍꯥꯏꯗꯨꯅ ꯅꯤꯡꯖꯤꯡ ꯃꯥꯡꯖꯤꯡ ꯃꯌꯨꯝꯗ ꯆꯪꯉꯛꯂꯤ ꯃꯇꯝ ꯑꯗꯨꯗ ꯆꯟꯆꯟꯅ ꯐꯟ ꯆꯣꯡꯁꯜꯂꯛꯂꯒ ꯏꯆꯦ ꯀꯥꯏ ꯆꯠꯂꯨꯏꯅꯣ ꯑꯗꯨꯝꯅ ꯍꯪꯂꯛꯄꯗ ꯅꯤꯀꯤ ꯁꯥꯎꯔꯛ ꯌꯨꯔꯉꯅ ꯍꯩ ꯃꯁꯤꯒꯤ ꯑꯉꯥꯡꯁꯤꯅ ꯏꯈꯠ ꯈꯠꯆꯟꯅꯔꯗꯅ ꯑꯩꯁꯦ ꯊꯕꯛ ꯆꯠꯂꯨꯏꯅꯤ ꯀꯔꯤꯒꯤꯅꯣ ꯑꯁꯨꯝꯅ ꯍꯥꯏꯔꯝꯂꯒ ꯅꯤꯀꯤ ꯏꯃꯨꯡꯗ ꯐꯠ ꯆꯪꯈꯤ ꯆꯟꯆꯟꯅ ꯑꯁꯨꯛ ꯀꯨꯏꯅ ꯃꯆꯦꯒ ꯂꯣꯏꯅꯔꯛꯄ ꯑꯁꯤꯗ ꯃꯆꯦꯅ ꯑꯁꯤꯒꯨꯝꯕ ꯋꯥꯍꯩꯁꯦ ꯅꯣꯡꯃꯗ ꯐꯥꯎꯕ ꯍꯥꯏꯔꯛꯇꯕꯅꯤ ꯑꯗꯨꯕꯨ ꯉꯁꯤꯗꯤ ꯍꯥꯏꯔꯝꯕꯁꯤꯗ ꯃꯕꯨꯛꯅꯤꯡꯁꯨ ꯈꯔ ꯅꯨꯡꯁꯤꯔꯦ ꯑꯗꯨꯒ ꯑꯉꯛꯄꯁꯨ ꯄꯣꯛꯂꯤ ꯀꯩꯗꯧꯔꯕꯖꯥꯠꯅꯣ ꯑꯩꯈꯣꯏꯒꯤ ꯏꯆꯦꯁꯤꯕꯣ ꯍꯥꯏꯗꯨꯅ ꯂꯩꯍꯧꯔꯤ ꯁꯣꯝꯗꯅ ꯅꯤꯀꯤ ꯃꯥꯅ ꯍꯣꯔꯦꯟ ꯇꯧꯒꯗꯧꯔꯤꯕꯁꯦ ꯀꯩꯗꯧꯒꯗꯧꯔꯤꯕꯅꯣ ꯍꯥꯏꯗꯨꯅ ꯑꯗꯨꯃꯛ ꯃꯪꯂꯒ ꯂꯩꯔꯤꯕꯅꯤ ꯃꯁꯤꯒꯤ ꯃꯇꯨꯡ ꯅꯤꯀꯤꯒꯤ ꯃꯃꯥ ꯆꯥꯛ ꯂꯣꯏꯔꯦ ꯍꯥꯏꯗꯨꯅ ꯅꯤꯀꯤ ꯑꯃꯗꯤ ꯆꯟꯆꯟꯕꯨ ꯀꯧꯔꯛꯂꯤ ꯆꯟꯆꯟꯗꯤ ꯆꯥꯛꯈꯨꯝꯂꯣꯝꯗ ꯂꯥꯛꯂꯤ ꯑꯗꯨꯒ ꯅꯤꯀꯤꯗꯤ ꯍꯧꯖꯤꯛ ꯐꯥꯎꯕ ꯂꯥꯛꯇ꯭ꯔꯤ ꯃꯇꯝ ꯑꯗꯨꯗ ꯃꯈꯣꯏ ꯅꯤꯀꯤ ꯑꯃꯗꯤ ꯆꯟꯆꯟ ꯃꯈꯣꯏ ꯑꯅꯤꯒꯤ ꯃꯃꯥ ꯑꯗꯨꯅ ꯆꯟꯆꯟꯗ ꯍꯥꯏ ꯅꯆꯦꯗꯤ ꯀꯥꯏꯗ ꯂꯩꯍꯧꯔꯒꯦ ꯃꯥꯁꯨ ꯀꯧꯔꯁꯨ ꯆꯠꯂꯨꯗꯅ ꯑꯗꯨꯝꯅ ꯍꯥꯏꯔꯛꯄꯗ ꯆꯟꯆꯟꯅ ꯉꯝꯃꯔꯣꯏ ꯑꯩꯈꯣꯏꯒꯤ ꯏꯆꯦꯗꯣ ꯉꯁꯤꯗꯤꯅꯦ ꯃꯣꯏꯒꯤ ꯅꯨꯄꯥꯗꯣ ꯀꯥꯏꯅꯔꯕ ꯈꯪꯗꯦ ꯏꯁꯧ ꯌꯥꯝ ꯂꯥꯡꯈꯤꯕꯅꯤ ꯋꯥꯐꯝ ꯑꯗꯨ ꯇꯥꯕꯗ ꯅꯤꯀꯤꯒꯤ ꯃꯃꯥꯅ ꯇꯧꯅꯤꯌꯦ ꯍꯧꯖꯤꯛꯀꯥꯟꯒꯤ ꯑꯉꯥꯡꯁꯤꯡꯁꯦ ꯂꯣꯏꯅꯃꯛ ꯅꯨꯡꯁꯤꯕꯗ ꯉꯥꯎꯔꯕꯅꯤ ꯉꯥꯡꯅ ꯃꯍꯥꯛꯀꯤ ꯃꯆꯥꯅꯨꯄꯤ ꯅꯤꯀꯤꯅ ꯂꯩꯔꯤꯕ ꯀꯥꯗꯣꯝꯗ ꯂꯥꯛꯏ ꯃꯇꯝ ꯑꯗꯨꯗ ꯅꯤꯀꯤꯗꯣ ꯕꯣꯏ ꯑꯃꯗ ꯀꯔꯤꯅꯣꯃ ꯌꯥꯝꯅ ꯀꯟꯅ ꯏꯔꯒ ꯂꯩꯔꯝꯂꯤ ꯃꯇꯝ ꯑꯗꯨꯗ ꯅꯤꯀꯤꯒꯤ ꯃꯃꯥꯗꯣ ꯄꯔꯞ ꯆꯪꯁꯤꯜꯂꯛꯂꯒ ꯀꯔꯤꯅꯣ ꯃꯥꯅ ꯏꯔꯤꯕꯁꯤꯕꯨ ꯍꯥꯏꯗꯨꯅ ꯌꯦꯡꯉꯤ ꯑꯗꯨꯝꯅ ꯌꯦꯡꯂꯨꯕ ꯃꯇꯝꯗꯗꯤ ꯅꯤꯀꯤꯅ ꯏꯔꯤꯕꯁꯤꯗꯤ ꯀꯔꯤꯒꯨꯝꯕ ꯋꯥꯍꯩ ꯏꯕ ꯅꯠꯇꯦ ꯀꯔꯤꯒꯨꯝꯕ ꯁꯛꯇꯝ ꯑꯃ ꯌꯦꯛꯂꯤꯕꯅꯤ ꯍꯥꯏꯕꯁꯦ ꯈꯪꯉꯛꯂꯤ ꯁꯛꯇꯝ ꯑꯗꯨ ꯎꯔꯨꯕꯗꯅ ꯑꯃꯨꯛꯀ ꯍꯦꯟꯅ ꯀꯤꯕ ꯑꯃꯗꯤ ꯍꯪꯒꯣꯏꯕ ꯄꯣꯛꯂꯤ ꯃꯇꯝ ꯑꯗꯨꯗ ꯅꯤꯀꯤꯒꯤ ꯃꯃꯥꯅ ꯏꯕꯦꯝꯃ ꯍꯥꯏꯗꯨꯅ ꯀꯧꯔꯨꯕꯗ ꯅꯤꯀꯤꯗꯣ ꯈꯪꯄ꯭ꯔꯦꯛ ꯈꯪꯉꯤ ꯑꯗꯨꯒ ꯃꯥꯅ ꯍꯧꯖꯤꯛ ꯌꯦꯛꯂꯝꯂꯤꯕ ꯁꯛꯇꯝ ꯑꯗꯣ ꯖꯔ ꯁꯦꯒꯥꯏꯔꯒ ꯃꯣꯠꯁꯤꯟꯅꯅꯕ ꯇꯥꯁꯟꯅꯅꯕ ꯍꯣꯠꯅꯔꯤ ꯑꯗꯨꯃ ꯇꯧꯔꯛꯄꯗꯨꯗ ꯅꯤꯀꯤꯒꯤ ꯃꯃꯥꯅ ꯀꯔꯤꯅꯣ ꯅꯍꯥꯛꯅ ꯌꯦꯛꯂꯤꯕꯗꯨꯕꯨ ꯀꯔꯤꯅꯣ ꯍꯥꯏꯕ ꯃꯇꯝ ꯑꯗꯨꯗ ꯅꯤꯀꯤꯅ ꯑꯩꯅ ꯎꯅꯒꯗꯕ ꯃꯤꯅꯤ ꯈꯪꯉꯥꯏ ꯈꯪꯖꯤꯜꯂꯣꯏꯅ ꯍꯥꯏꯗꯣꯛꯈꯤꯕꯗꯨꯗ ꯁꯣꯏꯔꯦ ꯈꯪꯉꯕꯗꯒꯤ ꯑꯃꯨꯛ ꯋꯥ ꯂꯩꯊꯣꯛꯇꯨꯅ ꯏꯃꯥ ꯁꯨꯝ ꯌꯦꯛꯑꯝꯕꯅꯤꯗ ꯇꯤꯚꯤꯗ ꯎꯈꯤꯕ ꯑꯃ ꯅꯤꯀꯤꯒꯤ ꯋꯥꯐꯝ ꯑꯗꯨꯗ ꯃꯍꯥꯛꯀꯤ ꯃꯃꯥꯅ ꯉꯥꯏꯍꯥꯛꯇꯪ ꯃꯨꯟꯅ ꯋꯥꯈꯜ ꯈꯜꯂꯒ ꯂꯥꯛꯑꯣ ꯆꯥꯛ ꯆꯥꯅꯅꯕ ꯇꯧꯔꯛꯂꯁꯤ ꯑꯁꯨꯝꯅ ꯍꯥꯏꯔꯒ ꯅꯤꯀꯤꯕꯨ ꯃꯍꯥꯛꯀꯤ ꯃꯃꯥꯅ ꯆꯥꯛꯈꯨꯝꯗ ꯄꯨꯗꯨꯅ ꯂꯥꯛꯂꯤ ꯃꯇꯝ ꯑꯗꯨꯗ ꯅꯤꯀꯤꯅ ꯏꯃꯥ ꯑꯩꯈꯣꯏꯒꯤ ꯏꯟꯖꯥꯡꯁꯤꯕꯨ ꯀꯔꯤ ꯊꯣꯡꯂꯤꯕꯅꯣ ꯃꯇꯝ ꯑꯗꯨꯗ ꯅꯤꯀꯤꯒꯤ ꯃꯃꯥꯅ ꯁꯦꯕꯣꯠꯀꯅꯦ ꯀꯔꯤꯅꯣ ꯈꯔꯒ ꯍꯦꯛꯇꯃꯛ ꯊꯣꯡꯖꯤꯜꯂꯕꯅꯤ ꯃꯗꯨꯗ ꯅꯤꯀꯤꯅ ꯑꯣ ꯍꯥꯏꯗꯨꯅ ꯃꯍꯥꯛꯁꯨ ꯆꯥꯕꯗꯨ ꯌꯥꯎꯁꯤꯜꯂꯔꯤ ꯅꯍꯥꯟ ꯃꯈꯩꯒ ꯃꯥꯟꯅꯗꯕ ꯅꯤꯀꯤꯒꯤ ꯃꯑꯣꯡ ꯑꯁꯤꯗ ꯃꯍꯥꯛꯀꯤ ꯃꯃꯥ ꯃꯄꯥ ꯑꯃꯗꯤ ꯆꯟꯆꯟꯗꯣ ꯏꯉꯛ-ꯉꯛꯅ ꯌꯦꯡꯉꯤ ꯅꯤꯀꯤꯗꯣ ꯃꯍꯥꯛꯅ ꯆꯥꯛ ꯆꯥꯕ ꯃꯇꯝꯗ ꯃꯉꯛ ꯑꯗꯣ ꯑꯃꯨꯛ ꯎꯈꯝꯂꯣꯝꯗ ꯍꯦꯛ ꯎꯞꯁꯟꯒꯦ ꯇꯧꯏ ꯅꯣꯝꯗꯨꯅ ꯆꯥꯕꯒꯤ ꯃꯑꯣꯡꯅꯤ
Maduda Nikki mamana kari torobagi ibi nangbo ngahan makai iman mana demi adum na hai rubada Nikki do kari su hayam dana pu hagatuna chakcha badu tokre mata maruda Nikki gi mapana magi si kari gumba nungai taba ma leiba male to kari su hai urano chantan su chiche se ngasai mana haibada mana phiro leiding da masada kari gumba sahum ma phangkhina haibini wafam maruda Nikki gi mamana kari no hai siba hai lighting go ongda sanabni Nikki gi mapana ongkhatuna hai yare noi ge hunpi ge hunabi khatitang ngangda pangpada pakapadu tawranu asom na hanaraga makhoi jak chari bado loi luisinari magi tumpham ka da changduna loina mak tumna hipna khri matam madu haukibana ahing nongjai gi matam oisilakli Nikki do makhoi gi imung gi mi loina mak tung khre haiba khanglakpadagi mana tawgadori bathabaga do hauragi haiduna tapna haugalakli karigabu thulaga ba haiduna masada swai laujari bani masigi matung Nikki kadai jagada kamdongna tawsike haiduna wakhal ngehak khalli atumna mahana wakhal khallaga tholakpada makhoi gi yumgi sangkoi gi hek maningda ngahanwai gi matamda yum macha ama sagadori bani haiduna toromlaga sabade dumak ngam khidraba paisa leitabadagi lusinma ngamdriba chekna hauraga sariba phalangti koisallaba lusandraba yummado Nikki na uri mado laina Nikki gi damakta mahaki khudol taroklabagum Nikki do yamna harawna parap changsilakli aduga yum adugi manungda changsilakli haujik yum adugi phaglang khudimakti khajalli ka khuding su khajalli mathakti kuptribani aduga manungdo mi pakna changna dabagi khara napi ga su hauribani yum ado matang kuina nongkhang chaiduna leiraba yumni yumna haijabagi wani ka khara question bagi wani mathaka kariyota kupanati chekna saba loisandraba isangkaraba yumni maduda Nikki do changselakla mahana khangjaba mahana khoitaba ka ama khladuna khara sukpa ka amata changselakli hariba ka asita leiramba napi singdo mahakna makhongna chabet nekhaiduna paktha halaba matungda mafammarda mahakna ningangana phami aduga ngasai maibi aduna hairakhiba leiwa ado solagi khaladuna mahakna leiwa adu sonba horoi adumna Nikki na leiwa ado sonba horokpada mahaki akoibada yamanam thiba hingai manam namba horokli madu namlakpaduta Nikki do humang anapi kangi anna tawriba sibu karino haiduna adumna masa ado swai lauduna leiringai mahanga leiriba yum ado haibadi mahanga leiriba jaga aduda budrung karigumba malakpagi sawum ma mangonda phangi sawum amadi khonjaladu tabada Nikki do lewa mantra solambaga chaplepi ai ngasi sodra mafam masida kongon piri karaga siba sodre haiduna mathamoida khanjari ngai khanghauduna mahana leiriba ka aduki thangnabada leiriba mahaki thong changpham aduda musinbuna mamit ilaulauna mangag ado satke tharei atumna magak non tharaga Nikki jingnakpaduta Nikki do imau haiduna khakpek khangna lauki aduga Nikki do masado thak nikpa makhai mamit usinduna humangana pikangna khangli matamaruda Nikki gi manakta karigumba ma changselakle haibase Nikki na khangi thamoigi mi hundo tang chongkhalai masado haujik phawbo wanthadri ta khakli matam maruda Nikki na tuminna sordo sangna hontoklaga amaibi aduna hairakhibu ningsingi nangi nanakta laklibudo kari amata tawrakloi haibudo masidagidi Nikki na mamiti pangthoktabida nahak lakdabra haiduna hangduri Nikki gi wafam madu tabada yamna hainataba minuk amaga loinana ai lai haiduna hairakpada Nikki do thauna punamak khomjinduna tapna mami pangthori matam maruda mahaki hek mamangda pakthabagum phambagum sudeknaraga masammana isang sangna mamit aduna ilauna mamai mamit musinbuna leiramliba saktam madu ubada Nikki do amukasu mamit uiselli adubu punama khangjallaga mamit tapna pangthorakli magi mamangda phamlibaduda yengma ngamdaduna leimaida nonthai aduga nangoda aina karigumba thabak amatang sinagi haiduna koroklibani
ꯃꯗꯨꯕꯨ ꯅꯍꯥꯛ ꯄꯥꯡꯊꯣꯛꯄ ꯉꯝꯒꯗꯧꯔꯤꯕ ꯅꯠꯇ꯭ꯔꯥ ꯍꯥꯏꯗꯨꯅ ꯍꯪꯉꯤ꯫ ꯃꯇꯝ ꯑꯗꯨꯗ ꯅꯤꯀꯤꯒꯤ ꯃꯃꯥꯡꯗ ꯂꯩꯔꯤꯕ ꯑꯗꯨꯅ ꯅꯪꯅ ꯍꯦꯛ ꯁꯤꯟꯅꯕ ꯊꯕꯛ ꯈꯨꯗꯤꯡꯃꯛ ꯄꯥꯡꯊꯣꯛꯂꯒꯦ ꯍꯥꯏꯗꯨꯅ ꯑꯩ ꯂꯥꯛꯂꯤꯕꯅꯤ ꯍꯥꯏꯔꯛꯄꯗ ꯅꯤꯀꯤꯗꯣ ꯁꯣꯔ ꯁꯥꯡꯅ ꯍꯣꯟꯗꯣꯛꯏ꯫ ꯑꯗꯨꯒ ꯃꯉꯣꯟꯗ ꯊꯣꯛꯂꯤꯕ ꯊꯕꯛꯁꯤꯡ ꯑꯃꯗꯤ ꯃꯍꯥꯛꯀꯤ ꯊꯕꯛ ꯑꯗꯣ ꯈꯜꯂꯛꯂꯔꯣꯏ ꯍꯥꯏꯕꯁꯦ ꯃꯥꯅ ꯈꯪꯖꯔꯤ꯫ ꯑꯗꯨꯅ ꯊꯕꯛ ꯑꯗꯣ ꯌꯥꯎꯍꯜꯂꯨ ꯍꯥꯏꯗꯨꯅ ꯅꯤꯀꯤꯅ ꯂꯥꯏꯃꯨ ꯑꯗꯨꯗ ꯍꯥꯏꯈ꯭ꯔꯤ꯫ ꯋꯥꯐꯝ ꯑꯗꯨ ꯇꯥꯕꯗ ꯂꯥꯏꯃꯨ ꯑꯗꯣ ꯍꯧꯅ ꯍꯧꯅ ꯅꯣꯛꯂꯒ ꯑꯗꯨꯗꯤ ꯀꯩꯁꯨ ꯂꯩꯕ ꯋꯥꯐꯝ ꯅꯠꯇꯦ, ꯑꯗꯨꯒꯤꯗꯃꯛꯇ ꯅꯍꯥꯛꯅ ꯀꯔꯤꯝꯇ ꯋꯥꯔꯨꯔꯒꯅꯨ, ꯍꯌꯦꯡ ꯄꯨꯡꯐꯝ ꯑꯁꯤꯃꯛꯇꯗ ꯑꯩꯕꯨ ꯀꯧꯔꯛꯂꯣ, ꯉꯁꯤꯒꯤꯗꯤ ꯑꯩ ꯆꯠꯂꯒꯦ, ꯑꯗꯨꯅ ꯑꯩꯒꯤ ꯑꯣꯏꯕ ꯆꯥꯛꯊꯥ ꯈꯔ ꯄꯤꯔꯣ ꯍꯥꯏꯔꯛꯂꯕꯗ ꯅꯤꯀꯤꯗꯤ ꯑꯍꯥꯟꯕ ꯑꯣꯏꯕꯅꯤꯅ ꯀꯔꯤ ꯑꯃꯠꯇꯁꯨ ꯄꯨꯊꯣꯔꯛꯇꯦ꯫ ꯃꯇꯝ ꯑꯗꯨꯗ ꯅꯤꯀꯤꯅ ꯑꯩꯗꯤ ꯅꯪꯒꯤꯗꯃꯛꯇ ꯀꯔꯤꯃꯠꯇ ꯄꯨꯊꯣꯔꯛꯇꯦ, ꯀꯔꯤ ꯆꯥꯅꯤꯡꯂꯤꯕꯅꯣ ꯍꯥꯏꯗꯨꯅ ꯍꯪꯂꯨꯕꯗ ꯃꯥꯒꯤ ꯃꯃꯥꯡꯗ ꯂꯦꯞꯂꯤꯕ ꯂꯥꯏꯃꯨ ꯑꯗꯨꯅ ꯑꯩ ꯅꯪꯕꯨ ꯆꯥꯕ ꯄꯥꯝꯃꯤ ꯍꯥꯏꯔꯛꯄꯗ ꯅꯤꯀꯤꯗꯣ ꯁ꯭ꯋꯥꯏ ꯍꯦꯛ ꯂꯥꯎꯏ꯫ ꯅꯤꯀꯤꯒꯤ ꯃꯇꯧ ꯑꯗꯨꯗ ꯂꯥꯏꯃꯨ ꯑꯗꯨꯅ ꯐꯔꯦ, ꯉꯁꯤꯒꯤꯗꯤ ꯅꯍꯥꯛ ꯀꯔꯤꯃꯠꯇ ꯑꯩꯉꯣꯟꯗ ꯄꯤꯔꯛꯂꯒꯅꯨ, ꯍꯌꯦꯡꯒꯤ ꯅꯨꯃꯤꯠꯇꯗꯤ ꯑꯩꯒꯤ ꯆꯥꯛꯊꯥ ꯈꯔ ꯄꯤꯒꯗꯕꯅꯤ, ꯀꯕꯣꯛ ꯍꯩꯕꯣꯛ ꯑꯣꯏꯒꯦꯔꯥ ꯑꯃ ꯑꯣꯏꯒꯦꯔꯥ, ꯉꯁꯤꯒꯤꯗꯤ ꯅꯍꯥꯛ ꯍꯟꯖꯤꯟꯖꯈ꯭ꯔꯣ, ꯑꯗꯨꯒ ꯅꯍꯥꯛꯅ ꯍꯌꯦꯡ ꯊꯣꯛꯂꯛꯄ ꯃꯇꯝꯗꯗꯤ ꯑꯃꯨꯕ ꯉꯥꯛꯇ ꯁꯦꯠꯂꯒ ꯊꯣꯛꯂꯛꯀꯗꯕꯅꯤ, ꯅꯪꯅ ꯁꯦꯠꯂꯤ ꯆꯥꯔꯤꯕꯁꯦ ꯑꯩ ꯌꯦꯡꯕꯗ ꯌꯥꯝꯅ ꯍꯩꯅꯗꯦ꯫ ꯑꯗꯨꯝꯅ ꯍꯥꯏꯔꯝꯂꯒ ꯂꯥꯏꯃꯨ ꯑꯗꯣ ꯁ꯭ꯋꯥꯏ ꯃꯥꯡꯈ꯭ꯔꯦ꯫ ꯑꯗꯨꯁꯨ ꯆꯨꯝꯅꯒ ꯃꯥꯡꯕ ꯅꯠꯇꯦ, ꯅꯤꯀꯤꯅ ꯂꯩꯔꯤꯕ ꯐꯝꯂꯤꯕ ꯖꯒꯥ ꯑꯗꯨꯒꯤ ꯐꯛꯂꯥꯡꯗ ꯃꯤꯔꯥꯡꯅ ꯀꯥꯕꯒꯨꯝ ꯖꯤꯔꯤ ꯖꯤꯔꯤ ꯀꯛꯈꯠꯈ꯭ꯔꯒ ꯑꯗꯨꯃꯛ ꯃꯐꯝ ꯃꯔꯥꯡ ꯈꯪꯗꯅ ꯃꯥꯡꯈ꯭ꯔꯤꯕꯅꯤ꯫ ꯃꯗꯨ ꯎꯕꯗ ꯅꯤꯀꯤꯗꯣ ꯉꯥꯏꯍꯥꯛꯇꯪ ꯇꯨꯃꯤꯟꯅ ꯐꯝꯂꯒ ꯁꯣꯔ ꯁꯥꯡꯅ ꯍꯣꯟꯗꯣꯛꯂꯤ꯫ ꯃꯁꯤꯗꯒꯤꯗꯤ ꯅꯤꯀꯤꯗꯣ ꯇꯞꯅ ꯍꯧꯒꯠꯂꯛꯂꯤ, ꯑꯗꯨꯒ ꯀꯔꯤꯅꯣ ꯈꯪꯗꯕ ꯁꯥꯎꯕ ꯑꯃ ꯃꯉꯣꯟꯗ ꯐꯪꯂꯛꯄꯗꯒꯤ ꯄꯔꯞ ꯄꯔꯞ ꯏꯃꯨꯡꯗ ꯆꯦꯟꯁꯤꯜꯍꯧꯈꯤ꯫ ꯅꯤꯀꯤꯅ ꯑꯗꯨꯝꯅ ꯏꯃꯨꯡꯗ ꯕꯨꯗ꯭ꯔꯨꯡ ꯕꯨꯗ꯭ꯔꯨꯡ ꯆꯦꯟꯁꯤꯜꯂꯛꯄ ꯑꯗꯨꯗ ꯅꯤꯀꯤꯒꯤ ꯃꯄꯥꯅ ꯍꯥꯏ ꯀꯅꯥꯅꯣ, ꯀꯩꯗꯧꯔꯦ ꯍꯥꯏꯗꯨꯅ ꯍꯪꯂꯛꯏ꯫ ꯃꯗꯨꯗ ꯅꯤꯀꯤꯅ ꯑꯩꯅꯦ ꯄꯥꯕꯨꯡ, ꯀꯩꯁꯨ ꯇꯧꯗꯦ, ꯑꯁꯨꯝꯅ ꯍꯥꯏꯔꯒ ꯊꯣꯡ ꯑꯗꯨ ꯂꯣꯟꯁꯤꯜꯂꯝꯂꯒ ꯃꯍꯥꯛꯀꯤ ꯀꯥ ꯇꯝꯅ ꯆꯦꯟꯁꯤꯟꯈꯤ꯫ ꯃꯇꯝ ꯑꯗꯨꯗ ꯅꯤꯀꯤꯒꯤ ꯃꯄꯥꯅ ꯀꯤꯔꯤ ꯃꯥꯜꯂꯤꯅꯦ ꯑꯍꯤꯡ ꯑꯁꯤꯗ, ꯋꯥꯍꯩ ꯑꯁꯤ ꯍꯥꯏꯔꯒ ꯃꯍꯥꯛꯁꯨ ꯑꯗꯨꯃꯛ ꯇꯨꯝꯊꯈ꯭ꯔꯦ꯫ ꯃꯊꯪꯒꯤ ꯅꯨꯃꯤꯠꯅꯤ꯫ ꯅꯤꯀꯤꯗꯣ ꯉꯥꯟꯕꯒ ꯏꯃꯥꯟ ꯃꯥꯟꯅꯗꯦ꯫ ꯑꯌꯨꯛ ꯉꯟꯇꯥ ꯍꯧꯒꯠꯂꯒ ꯂꯥꯏ ꯇꯤꯟꯒꯥꯁꯦ ꯄꯪꯈꯨꯗ ꯈꯨꯔꯝꯃꯤ꯫ ꯇꯤꯂꯣꯇꯃꯥ ꯑꯃꯗꯤ ꯔꯥꯙꯥꯁꯨ ꯅꯤꯀꯤꯒꯤ ꯃꯅꯥꯛꯇ ꯂꯥꯛꯏ꯫ ꯅꯤꯀꯤꯒꯤ ꯃꯅꯥꯛꯇ ꯂꯥꯛꯂꯤꯕ ꯇꯤꯂꯣꯇꯃꯥ ꯑꯃꯗꯤ ꯔꯥꯙꯥꯕꯨ ꯎꯕꯗ ꯅꯤꯀꯤꯅ ꯇꯔꯥꯝ ꯇꯔꯥꯝ ꯃꯥꯒꯤ ꯀꯥꯗ ꯑꯣꯏꯅ ꯐꯝꯁꯤ ꯍꯥꯏꯗꯨꯅ ꯀꯧꯁꯤꯜꯂꯤ꯫ ꯃꯇꯝ ꯑꯗꯨꯗ ꯇꯤꯂꯣꯇꯃꯥ ꯑꯃꯗꯤ ꯔꯥꯙꯥꯅ ꯀꯃꯥꯏꯅ ꯇꯧꯔꯒꯦ, ꯅꯪ ꯉꯔꯥꯡꯒꯤꯗꯨ ꯇꯧꯕ꯭ꯔꯣ? ꯑꯗꯨꯝꯅ ꯍꯥꯏꯔꯛꯄꯗ ꯅꯤꯀꯤꯅ ꯃꯤ ꯇꯥꯅꯤ ꯍꯥꯏꯗꯨꯅ ꯏꯪꯒꯤꯠ ꯇꯧꯔꯛꯏ꯫ ꯃꯇꯝ ꯑꯗꯨꯗ ꯔꯥꯙꯥꯅ ꯍꯣꯏꯕ, ꯀꯅꯥꯝ ꯂꯩꯍꯧꯗꯕꯅꯤ, ꯅꯆꯟꯅꯨꯄꯤ ꯆꯟꯆꯟꯁꯨ ꯁ꯭ꯀꯨꯜ ꯆꯠꯈꯤ ꯃꯥꯜꯂꯦ, ꯂꯩꯍꯧꯗꯦ, ꯏꯃꯥ ꯄꯥꯕꯨꯡꯁꯨ ꯑꯃꯠꯇ ꯂꯩꯍꯧꯗꯦ꯫ ꯃꯇꯝ ꯑꯗꯨꯗ ꯅꯤꯀꯤ ꯍꯧꯖꯤꯛꯇꯗ ꯋꯥꯈꯜ ꯇꯥꯔꯛꯏ꯫ ꯆꯟꯆꯟ ꯁ꯭ꯀꯨꯜ ꯆꯠꯈ꯭ꯔꯤ, ꯑꯗꯨꯒ ꯃꯍꯥꯛꯀꯤ ꯃꯃꯥ ꯃꯄꯥ ꯂꯧꯕꯨꯛꯇ ꯀꯨꯝꯈꯤ ꯍꯥꯏꯕꯁꯦ ꯈꯪꯂꯛꯂꯕꯗ ꯅꯤꯀꯤꯅ ꯍꯨ ꯇꯧꯏ, ꯑꯩꯅ ꯉꯔꯥꯡꯅꯦ ꯂꯩꯋꯥꯗꯨ ꯁꯣꯟꯕ ꯃꯇꯝꯗꯗꯤꯅꯦ ꯊꯣꯛꯂꯛꯄꯩ ꯋꯥꯅꯤꯗ꯫ ꯑꯁꯨꯝꯅ ꯍꯥꯏꯔꯒ ꯂꯥꯏꯃꯨ ꯑꯗꯨꯅ ꯊꯣꯛꯂꯛꯂꯝꯕ ꯃꯍꯥꯛꯀꯤ ꯃꯑꯣꯡ ꯃꯇꯧ ꯑꯗꯣ ꯇꯤꯂꯣꯇꯃꯥ ꯑꯃꯗꯤ ꯔꯥꯙꯥꯗ ꯍꯥꯏꯔꯤ꯫ ꯑꯣꯏꯔꯝꯒꯗꯧꯔꯤꯕ ꯁꯛꯇꯝ ꯑꯗꯣ ꯃꯈꯣꯏꯒꯤ ꯃꯃꯤꯠ ꯃꯃꯥꯡꯃꯛꯇꯗ ꯎꯔꯕꯒꯨꯝꯅ ꯃꯈꯣꯏꯗꯤ ꯋꯥꯔꯤ ꯑꯗꯨ ꯇꯥꯕꯃꯛꯇꯗ ꯃꯤꯍꯨꯟ ꯁꯨꯈꯤꯗ꯭ꯔꯤ꯫ ꯃꯇꯝ ꯑꯗꯨꯗ ꯔꯥꯙꯥꯅ ꯃꯇꯝ ꯑꯗꯨꯗ ꯅꯍꯥꯛꯅ ꯀꯤꯗꯕ ꯃꯈꯩ ꯃꯥꯒ ꯋꯥꯔꯤ ꯁꯥꯟꯅꯔꯒ ꯌꯥꯊꯪ ꯇꯧꯈ꯭ꯔꯤꯕꯗꯨꯅꯤ ꯑꯩꯅ ꯈ꯭ꯋꯥꯏꯗꯒꯤ ꯀꯤꯔꯤꯁꯦ꯫ ꯅꯤꯀꯤ, ꯅꯪꯁꯦ ꯅꯁꯛꯅ ꯃꯔꯣꯜ ꯑꯃ ꯐꯖꯔꯤꯕ, ꯅꯇꯤꯟꯁꯨ ꯌꯥꯝꯅ ꯈꯥꯏꯅꯤ꯫ ꯃꯇꯝ ꯑꯗꯨꯗ ꯅꯤꯀꯤꯅ ꯑꯩꯁꯤꯕꯨ ꯁꯛ ꯐꯖꯕ꯭ꯔꯅꯦ? ꯇꯤꯂꯣꯇꯃꯥꯅ ꯐꯖꯩ ꯀꯩꯅꯣ, ꯑꯩꯈꯣꯏ ꯍꯧꯃꯤꯟ ꯀꯥꯃꯤꯟꯅꯔꯛꯄ ꯂꯩꯀꯥꯏ ꯑꯁꯤꯗ ꯍꯥꯏꯒꯦ, ꯅꯪꯗꯨꯗ ꯐꯖꯕꯗꯤ ꯑꯃꯠꯇ ꯂꯩꯇꯦ꯫ ꯋꯥꯐꯝ ꯑꯗꯨꯗ ꯅꯤꯀꯤ ꯅꯣꯛꯂꯤ, ꯑꯗꯨꯗꯨꯒ ꯁꯛ ꯐꯖꯕꯅ ꯆꯥꯕ ꯌꯥꯗꯦ ꯍꯥꯏꯗꯨꯅꯤ, ꯐꯔꯦꯁꯦ, ꯑꯗꯣ ꯍꯣꯔꯦꯟꯁꯨ ꯑꯃꯨꯛ ꯃꯥꯕꯨ ꯀꯧꯔꯛꯑꯣꯅ ꯍꯥꯏ, ꯑꯗꯨꯒꯅꯦ ꯊꯕꯛꯇꯨꯒꯤ ꯃꯇꯥꯡꯗꯁꯨ ꯍꯪꯒꯗꯧꯔꯤꯕꯅꯤ꯫ ꯃꯇꯝ ꯑꯗꯨꯗ ꯔꯥꯙꯥꯅ ꯍꯨ ꯇꯧꯎ, ꯂꯥꯏꯒ ꯁꯪꯒ ꯇꯧꯕꯤ, ꯑꯗꯣ ꯃꯗꯨꯒꯤ ꯃꯇꯥꯡꯗ ꯅꯪ ꯌꯥꯝ ꯀꯨꯏꯅꯗꯤ ꯂꯣꯏꯅꯒꯅꯨ, ꯃꯥꯏꯕꯤꯗꯨꯅ ꯀꯌꯥꯝ ꯀꯨꯏꯅ ꯂꯣꯏꯅꯧ ꯍꯥꯏꯔꯛꯀꯦ? ꯋꯥꯐꯝ ꯑꯗꯨꯗ ꯅꯤꯀꯤꯅ ꯈꯪꯗꯦ ꯑꯩꯁꯨ ꯀꯌꯥꯝ ꯀꯨꯏꯅ ꯂꯣꯏꯅꯒꯗꯕꯅꯣ, ꯑꯗꯣ ꯍꯣꯔꯦꯟꯂ ꯍꯌꯦꯡꯂ ꯀꯩꯅꯣꯝꯃ ꯆꯠꯂꯒꯅꯦ ꯑꯃꯨꯛꯇ ꯍꯪꯃꯤꯟꯅꯔꯨꯁꯤ꯫ ꯇꯤꯂꯣꯇꯃꯥꯅꯁꯨ ꯍꯣꯏ ꯍꯥꯏꯗꯨꯅ ꯌꯥꯔꯦ꯫ ꯃꯁꯤꯒꯤ ꯃꯇꯨꯡ ꯃꯈꯣꯏ ꯃꯃꯥꯟꯅꯕꯤ ꯑꯅꯤꯗꯨꯁꯨ ꯊꯦꯡꯂꯦ, ꯃꯈꯣꯏꯁꯨ ꯕꯖꯥꯔꯗ ꯑꯃꯨꯛ ꯆꯠꯂꯨꯒꯗꯧꯔꯤꯕꯅꯤ, ꯅꯪꯁꯨ ꯆꯠꯂꯨꯁꯤꯗꯅ ꯍꯥꯏꯔꯛꯄꯗ ꯅꯤꯀꯤꯅ ꯑꯩꯗꯤ ꯆꯠꯂꯔꯣꯏꯈꯤ, ꯏꯃꯥ ꯍꯣꯏ ꯀꯔꯤꯝꯇ ꯂꯩꯇꯦ, ꯆꯥꯛꯁꯨ ꯑꯩꯅ ꯊꯣꯡꯒꯗꯧꯔꯤꯕꯅꯤ ꯍꯥꯏꯔꯛꯄꯗꯨꯗ ꯇꯤꯂꯣꯇꯃꯥ ꯑꯃꯗꯤ ꯔꯥꯙꯥꯁꯨ ꯆꯠꯈ꯭ꯔꯦ꯫ ꯃꯁꯤꯒꯤ ꯃꯇꯨꯡ ꯅꯤꯀꯤꯅ ꯍꯣꯔꯦꯟ ꯂꯥꯏꯃꯨ ꯑꯗꯨꯅ ꯀꯔꯤ ꯆꯥꯛꯊꯥꯛ ꯍꯥꯏꯔꯛꯀꯗꯧꯔꯤꯕꯅꯣ ꯍꯥꯏꯕꯗꯣ ꯋꯥꯈꯜ ꯃꯨꯟꯅ ꯈꯜꯂꯒ ꯂꯥꯏꯃꯨ ꯑꯗꯨꯒꯤꯗꯃꯛꯇꯅꯤ ꯍꯥꯏꯗꯨꯅ ꯀꯔꯤꯒꯨꯝꯕ ꯈꯔ ꯁꯦꯝ ꯁꯥꯔꯤ꯫ ꯀꯩꯕꯣꯛ ꯍꯩꯕꯣꯛ ꯑꯃꯗꯤ ꯑꯇꯩ ꯄꯣꯠꯂꯝ ꯈꯔ꯫ ꯃꯇꯝ ꯑꯗꯨ ꯍꯧꯈꯤꯗꯨꯅ ꯅꯨꯃꯤꯗꯥꯡꯒꯤ ꯃꯇꯝ ꯑꯣꯏꯔꯛꯂꯤ꯫
नुमिदांगे मतम ओइरकपा दुता निकीसु चाइसिंग nganta thongtoktuna mama hoi machan pijakhri ngahan makhaiga manadaba niki ki mo ngasida mama hoi mapa hoi do inga ngakchei chanchan na machi niki da ise nangdi ngasi di maramnya muina haiduna hanglubata niki na haima ngahanga yimok tabro adom na haiko chanchan na kashi tawdida adom mo ida machi mana oni gi wari du tabata chanchan gi mama na hoi yare yare thengna bani tummo haiduna lawrakpadagi tumnakri matamse asum haukibana ngarangi matamdo oirakli ahing nongai jabukni loinamak tumna hipnakri niki do tapna mapalda amuk thorakli mana laimu adugi damaktani haiduna sem sakiba polam cheram singatu paiduna asum lakpana ngarangi laisana pham odiba amanba chengna pungkoi kusetba sablo chandraba yumadu da changselakli aduga mana ngarang nai khairamba jaga adumakada tapna phamthari ngasidi mahak amuba phijol ngaktamak setlibani asomna phamlaga laimu adubu laklo haduna kaurakli adumna kaurakpaduta laimu adusu mahaki mamangda tamna tamna paktha duna changchellai madu ubuda nikido onthokna hainata ba haibadu oiri adubu ngarang amusu thingnakrabani na khara makhaidi phari matamalda nikina se ningke jakthak haibadu kumai toragi aina ngarang haikhiu tormababra adumna hairubaduda laimu aduna noklaga nang ngasi dekina hafta amagi manungda thabak ado soidana haidorolagani maduda nahak thabak soidana khlaklagadabani adumna hairakpaduda nikido yamna harauki aduga kamdonu oithokadoribano haiduna hanglubada laimu aduna nangbu thabak khlangadoriba miyoi adugi wakhalda aina lai tongsinduna nangbu ani thabak khalalibani taibang pangi chanabi punamak semdoktuna aina punamak tayonna hankrabani adumna hairakpada niki gyamen taramdi kaino mahana hairiba sibo haiduna madugi matung nikina piramliba acha thak magi damakta tamliba singado charba matung laimu aduna chalam daida nungtirumi khudingi aige jakthak pigedabani aduga ibani su sanagadabani ngasidi sanargomsi nangsu nangi nafamda hankro aisu aigi henfamda hankre aduga hayengdagi ibani sanagadabani aduga haujikti nangsu aigumna aiga sanagadabani na nangi nasada karigumba namu taibang oibana khoina semjaba firon amata setpa thongba yaroi aigumna karimata yaudana leigadabani adumna haramlaga laimu ado ngarangki matogumna phalangda napanapaga kakhraga mangkhre hairiba numit asitiki niki numit khudingi thoktuna laimu aduna pama mawongda sanaki phamu phami lepu lepi chongsi chongi isai sa u sai adubu manu toriba singdo kana amatradi tabanati isai sa o harabasu mamingi oina saklibani aduga laimu aduna sel o haiba phijol sing setpa atragana kariguma kandana phijol amata thongdaba aduga kariguma kandana masam singdo wangna punkalali kariguma kandana masam mato thadokhalli kanagumba manu urabadi tasengnamakki niki se but oknare butni hainaragadabani matawasomna haukibana niki su thabak tawri nikina thabak tawrakpa sida tilotama amati radasu pungangai laise laitabdi nati nikina magi lai kauthoklaga thabak tawhankhre haibase thajari adubu niki ngan makhai gadi sungwan manadri tilotama amati radhana karigumba phagi ama tawragasu pangsau tu sauba natragana karigumbada thawai wa mahauragasu maduda manglaga hekta leibagumba aduga karigumba kandana matomta panoktu nokpa aduga karigumba kandana matomta susut hekapagumba tawba haurakhi niki ki honokliba mawng asida tilotama amadi radasu nungaitaba amadi akibusu phawribani yam ka hena hairubasu kigum taw tilotama amadi radado laptakna tinaba haibadu oiri nikiga matamde asum haukibana sahi ama haujankhri makoi mamanabi ahumdo tinai haibadani tilotama amadi radhadi adumak torok khondanaduna wari watai sani adubu nikidi tongana asum tarakpadaki tilotama amadi radhaga sungpun pun khidrei office amada thabak tawminarabasu khangnadabagum sukau kongna khidrei nikido office karaktabasu magi tawutaba thabak aduda aduma pangthokta tawi aduga office ke matam loraga tuminne hekta mahankhi tilotama amadi radasu niki se kanomati tawre haibase khangjarabasu kari tawgadabano karamna phangadabano haibadi khangdabanira mokoi adumak nikina tawribaduda yengbaratana karisu upai leiti
Sahi ama haukraba matungni. Noong manumidangi matamni. Nikki mahusagi mahusa mahaki kauthokliba lai aduga chen chongduna sanari ngai matamni. Nikki do asum laimu aduga loinaraklabanina mahaki pungning wakhal punamak laimu aduna sumkhrabagum numit khudingi tholaktuna maana he tau haiba thaba khudimak tauri. Nikki na lai adubu sanaribra natragana lai aduna Nikki bu sanaribra karimata gyan tasilaktraban. Matam maduda chanchan do karino makholama ita taida haiduna mahaktumlam bathiki mikap thorakli. Nikki na tauriba thabaka do khanglo haibagi numit joroklabagum chanchan na mikap tholakpada nupi amanna nukpaki khonjal tabaduda chanchan na yamna kina kanano ne asida nuklibasiba pungsina kaya tarabajano asumna khallaga mahaki mobile phone aduda pung jengrubada ahingi punga makhara helaga leiramle matam aduda haibadi ahing nongyai chabuk aduda nupi amana nokpaki khonjal tarakpaduda karama minabu kiruidoribanu chanchan do mahaki mama mapa haudoksira haiduna khalli adubu wakal ama khangning ningsingduna machi oiramabuga jala machi ga phone wari sanadiba jala khaladuna chanchan do machi gi kadal lai haibaga topaga machi leramdaba duta soidre machi do asuk thingnaba si phawba numidang asida magi khanga janaba miyoiga no keduna wari sanari male tawge go masigi nupi se haiduna phagi tawge khanduna chanchan do tapna check mok laudana tholakli mahana adumna tholakpada nokpaki khonjal taribado kadomtagi no haiduna maning maya kuja chaktuna yengi adubu maning maya adudadi karisu leiramdi matamar chanchanna aikhoi gi isese mamangi sabalo sindaba aman mayum mas leiri maleni kaya lamno wari saba chati no batawsibo mi singse kibaga mata khanga male adumna khalaga chanchan do tapna lai makhoi gi sangoi gi dari mapal aduda hauriba haibadi sangoi gi makharom thangba maikai romda hauriba chauraba sorphon pambi adugi marum maduda lumlaga chanchan do ngehak leiri matam maruda chanchan do makhongdagi na makok phawba tu kyauk sungi masa punamak cheng khaibugum nikli madudi chanchan na Nikki pu mayak singna uri Nikki ro masa pumba mafi amata thongdabida amamba marak aduda kanagumba musinmuba amaga koichat chaptuna chen chongduna sanaba amadi leibak aduda tharo onduna tawribadu urubada chanchandi huma anipik kangkhri madugi matung Nikki do kanagumba amana pairaga thangkatpagum koi paibagum su tawri aduga sabalo sanriba yum madugi phaglangda napa ka kakhatkhri phaglang adugi mathak thangba khwaigi phairen aduda koichat chatuna su leramnaga manungdomna chongthakhri madu ubuda chanchan do mati chinati aigi chinati hingsabini wahai singasi nungjing mangjing nana amati uloiram loiphatana matat tatlaga muru solaga imungtamna chenselai matam aduda Nikki gi mapabung amati mamana kaidorogin hey karano gudung chilibido haiduna hanglakpada chanchanna ima haiduna Nikki gi mama gi manaktamna chenselai chanchan do pakhatna chenselakpaduta magi mama mapa loinam hawgul darakli kaidoroge nangbo haiduna chanchandi waga amata ngangwa thokidri lakak tawduna isedo asida hairaga adumak leiri matamaduda chanchan mapana nachedo asida sihorabro haidun lakolakpada but okna hore haidun lawrakpadagi Nikki gi mapado kayoni nang haibudu haiduna mapada chenthoki matamaduda Nikki di papimuram punna amuhanna session duna mahakti kaisu tawdaba amagumna tuminna changlai matam maduda Nikki gi mapabungna oi athing bahi ngasida na hakka chalui ha kada chaluge haibani adum haipade Nikki na papung asida phone lakpaduda asok theng khraba ka sida nang amama marak kasida nang ratari wari saruri bane ba ha hai light theory banungo matam maduda Nikki na asa khangtida khongamu baneba asumna hairamlaga imungda prapap changsinki chanchanna ipa phakhatna sor thabet holaga nungsa phuina holaga tawriba mo aduda Nikki changchalaklaga kaidoroge sina tawrisina matam matu chanchanna ise nuna hojik tawriba karino Nikki do khara chingrap tawna chanchanda yengchilaklaga kaidoroge matam matu chanchanna nangna kanagumba amaga
asomgi sablo sendaba yumudugi mataida tharo tharo olidun karigi na pisomta thongdi nang toribudu lai sanaba dai haibuduraba opam madu nikina talente ko lai sanaba kaina lai dinang bu heta maline adum na hayam laga magi kada sakhi matam madu chanchanna karino aina hauju ukibudubu aigi manglane adum na haina raga leiringai chanchange papung changshalaklaga hai maning maya yengba yaba yenge kisu tawdi nanggi wakal na pangudo ubo orini kari kana dabada athengba hinga sidane nasina nang lai saranu adum na haram laga mapabung thonglon silam laga madi tumhong ka da chakri niki gi mama su tawri se wani se aikoi bu wahali baneba langnari bra kainom tawri adum na hairaga tumhong ka da chakki chanchan do kari mata haidri phu hawalai athuka masigi ka ta lai matam marda masi do tumin hiplega leirami chanchan changchalaglaga ise nang asingbagi ngasai tawri du karino wa adum na hairu bada chanchan bu nikina yamna sauna mamit ado phat leithulaga jingni adum ma yengna pada chanchan do swai lawi chanchan na mama hoi koge tawbata niki do karmai toino khangdi swai lawna mangkhibagum phuk hawalaglaga chanchan gi makhori da chap chap salai aduga phamunga namsinduna nangna duga phamdo kana da haiduk libano adum na hairako chanchan do huma anapi kangle masa puna mak thak thak nikta ai ima da di haiduk khrabani wafam maduta nikina matung munau matugi matangda karimata haidok payaroi he haidok pada nang na kache thudik laga I chup kadabani adum na hairako da chanchan di ha hairaga mahak tumina laikri nikina yare changu nangi ka changkhro chalo adum na hairak pada chanchan su yamna kina tumina magi ka tamna lai aduga magi ka hek yobaga thonga to tabal ron silli phamungda tapna ka khalaga phajubadu singkhalaga tumina machena hojik tawkhibado ningsing pangki ta kiri magi machena adu ki basaktam mukta phaw utkidribani matam maduda chanchana aikhoi gi ise se butchangla male haduna murum soli masigi matung matamdo adum haukrabada chanchan su adum uron saron tumthakri mathangi ayukni ayuk angan ba aduta nikido mausa ge mahuksa mahak iruja maitha jaraga laitin khuramli aduga office ki matam yoksalak le haidunna yamna kana office ki charana ba loisalli tawriba punama do chanchanna adum yenglaga leiribani nikina chanchanna mongmoda question senaraga yenglaga leibaduda kaidoroge angang haidun hanglakpada chanchanna ichi nang kadai chaturi mano marada nikina ai nuti khojing office ali du nang khangdabro madra chanchanna ise ngasi di sandi ni kamana office ka dori mano wafam adu tabada nikido phone phalawna yengli aduga haima ngasi di sandi wore ko ai di bab ama tarure dana adum na hairaga mahanga loisali bado adum loisali chanchanna ise sandi ni hairaga kadai chakadori mano maruda nikina bazar dagi por katale ruge sandi wore masen fari asum na hairam laga nikido thokri chanchanna mahaki mama do koi thi thiri nikina chakre haiba hek khangbadagi mama koi ko kokno thirapaduda mama na maning dom dagi hai kari yamuk tawrage ne nang na koi ko kori badubo haidun lawrakpaduda chanchan do para mama gi manak taman lai aduga ngarang tawkhiba sing do loina mak tammi wafam sing adu tarabada mamana asing bagire ibe manangbo aduna hairubada chanchanna ima sigi wafam sibu aina phagi tawba yabro nangsu khalaga yinguni ichi gi handaki holiba mongose kainu matawdro madaduta chanchan gi mama su chingraga kharaga leirambaga ma hena chingna khalakli madaduta chanchan gi mapa bungsu makoi gi yumgi thaba ingkhang sing khara tawraga maninglomda makhong hamgi haduna lakpada chanchan amati mahaki mamaga chitharaga wari saramadutta changchalaklaga kaidore namana sanadutta chitharam libudubo hai nupa phabaga phanglabro matam matuda chanchan gi mamana amukta ngai khusi wa mata haigi hai karino ai manung jongge na laini manung changbaga lari sida lause asum na hairaga makuto paraga phat eta chingthai matam matuda chanchan gi mapa bungna hai chitpa tarene asum na hairam laga phrang kanthok numaga mahati chakri matam maduda chanchan gi mamana ho nikido puchangi adom na hairu baduda niki gi mapa do phat leithura aduga
ꯂꯥꯡꯒꯅꯣ ꯍꯥꯏꯗꯨꯅ ꯃꯈꯨꯠꯅ ꯏꯪꯒꯤꯠ ꯇꯧꯔꯝꯂꯒ ꯃꯍꯥꯛꯇꯤ ꯃꯅꯨꯡ ꯑꯗꯨꯝ ꯆꯪꯈ꯭ꯔꯤ ꯃꯇꯝ ꯑꯗꯨꯗ ꯆꯟꯆꯟꯒꯤ ꯃꯃꯥꯅ ꯀꯃꯥꯏꯅ ꯇꯧꯅꯤ ꯏꯕꯦꯝꯃ ꯑꯗꯨꯗꯤ ꯅꯠꯇꯦ ꯅꯪꯕꯨ ꯀꯩꯗꯧꯉꯩꯗꯒꯤ ꯈꯪꯉꯛꯄꯅꯣ ꯋꯥꯐꯝ ꯑꯗꯨꯗ ꯆꯟꯆꯟꯅ ꯏꯃꯥ ꯑꯩꯁꯨ ꯉꯍꯥꯡꯉꯩꯗꯤ ꯈꯪꯗꯦ ꯉꯔꯥꯡꯗꯣ ꯅꯨꯄꯤ ꯑꯃꯅ ꯅꯣꯛꯄꯒꯤ ꯃꯈꯣꯜ ꯇꯥꯏ ꯍꯥꯏꯗꯨꯅ ꯊꯣꯛꯂꯨꯕꯗ ꯏꯆꯦꯗꯣ ꯃꯨꯁꯤꯟ ꯃꯨꯕ ꯑꯃꯒꯅꯦ ꯖꯒꯣꯏꯕꯨ ꯁꯥꯕꯨ ꯑꯃꯕꯨ ꯇꯧꯕꯨ ꯃꯐꯤꯁꯨ ꯑꯃꯠꯇ ꯊꯣꯡꯗꯦ ꯀꯩꯅꯣ ꯃꯥꯅ ꯇꯧꯔꯤꯗꯨꯕꯣ ꯂꯥꯏ ꯁꯥꯟꯅꯕ ꯒꯥꯏꯗꯨꯔꯣ ꯑꯗꯣꯝꯅ ꯍꯥꯏꯔꯛꯄꯗ ꯆꯟꯆꯟꯒꯤ ꯃꯃꯥꯗꯤ ꯄꯪꯀꯤꯗ ꯀꯤꯈꯠꯂꯛꯂꯤ ꯃꯥꯁꯤꯕꯨ ꯑꯩꯅ ꯄꯣꯛꯄ ꯏꯆꯥꯅꯤꯀꯣ ꯑꯉꯥꯡ ꯑꯣꯏꯔꯤꯉꯩꯗꯗꯤ ꯂꯥꯏ ꯇꯤꯟꯁꯤ ꯌꯥꯝꯅ ꯀꯤꯈꯤꯕꯅꯤ ꯀꯃꯥꯏꯅ ꯇꯧꯔꯤꯕꯖꯥꯠꯅꯣ ꯍꯥꯏꯗꯨꯅ ꯍꯪꯂꯛꯄꯗ ꯆꯟꯆꯟꯅ ꯏꯃꯥ ꯏꯆꯦꯅ ꯍꯥꯏꯕꯗ ꯉꯍꯥꯟ ꯅꯣꯡꯃ ꯃꯍꯥꯛꯁꯦ ꯕꯖꯥꯔꯗ ꯄꯣꯠ ꯂꯩꯔꯤꯉꯩꯗ ꯃꯉꯣꯟꯗ ꯀꯔꯤꯒꯨꯝꯕ ꯁꯥꯎꯒꯨꯝ ꯑꯃ ꯐꯪꯈꯤꯅ ꯍꯥꯏꯕꯅꯤ ꯑꯗꯨꯒꯤ ꯃꯥꯁꯦ ꯑꯗꯨꯝ ꯀꯩꯅꯣꯝ ꯇꯧꯈ꯭ꯔꯕꯅꯤ ꯋꯥꯐꯝ ꯑꯗꯨꯗ ꯆꯟꯆꯟꯒꯤ ꯃꯃꯥꯅꯁꯨ ꯍꯣꯏꯅꯦ ꯏꯕꯦꯝꯃ ꯃꯥꯅ ꯃꯗꯨꯒꯤ ꯋꯥꯐꯝꯗꯨ ꯑꯩꯈꯣꯏꯗ ꯍꯥꯏꯈꯤꯒꯨꯝ ꯇꯧꯕꯅꯤ ꯃꯃꯥ ꯃꯆꯥꯅ ꯋꯥꯔꯤ ꯁꯥꯟꯅꯔꯤꯉꯩꯗ ꯆꯟꯆꯟꯒꯤ ꯃꯄꯥꯕꯨꯡꯗꯣ ꯊꯣꯛꯂꯛꯂꯤ ꯑꯗꯨꯒ ꯀꯩꯗꯧꯕ ꯍꯥ ꯉꯁꯥꯏ ꯅꯪꯅ ꯂꯧꯔꯛꯄꯗꯨꯕꯨ ꯀꯔꯤ ꯍꯥꯏꯕꯅꯣ ꯋꯥꯐꯝ ꯑꯗꯨꯗ ꯆꯟꯆꯟꯅ ꯃꯥꯅ ꯎꯈꯤꯕ ꯊꯦꯡꯅꯈꯤꯕ ꯈꯨꯗꯤꯡꯃꯛ ꯃꯄꯥꯗ ꯂꯣꯏꯅꯃꯛ ꯇꯝꯃꯤ ꯃꯇꯝ ꯑꯗꯨꯗ ꯆꯟꯆꯟꯒꯤ ꯃꯄꯥꯕꯨꯡ ꯑꯗꯨꯅ ꯉꯥꯏꯈꯣ ꯃꯗꯨꯒꯤ ꯋꯥꯐꯝꯗꯨ ꯋꯥ ꯂꯧꯕ ꯌꯥꯕ ꯅꯠꯇꯦ ꯍꯣꯔꯦꯟ ꯑꯍꯤꯡꯗꯣ ꯃꯗꯨ ꯑꯩꯈꯣꯏ ꯆꯞ ꯃꯥꯟꯅꯅ ꯑꯃꯨꯛꯇꯪ ꯌꯦꯡꯁꯤ ꯃꯥꯅ ꯇꯧꯔꯤꯕꯗꯣ ꯀꯔꯤꯒꯨꯝꯕ ꯃꯥꯅ ꯇꯧꯔꯤꯕ ꯑꯗꯨꯅ ꯅꯪꯅ ꯍꯥꯏꯔꯤꯕꯗꯨ ꯆꯨꯝꯃꯝꯃꯕꯗꯤ ꯑꯩꯅ ꯀꯩꯗꯧꯒꯦ ꯌꯦꯡꯉꯨ ꯋꯥꯐꯝ ꯑꯗꯨꯗ ꯆꯟꯆꯟꯅ ꯄꯥꯕꯨꯡ ꯃꯁꯤꯗꯤꯅꯦ ꯐꯨ ꯆꯩꯔꯒ ꯋꯥꯔꯛꯀꯗꯕ ꯅꯠꯇꯦ ꯃꯉꯣꯟꯗ ꯇꯣꯡꯂꯤꯕ ꯂꯥꯏꯗꯣ ꯇꯥꯟꯊꯣꯛꯈ꯭ꯔꯒ ꯂꯣꯏꯔꯦ ꯍꯣꯏꯅꯦ ꯑꯗꯨꯅꯤꯅꯦ ꯑꯩꯅ ꯍꯥꯏꯔꯤꯕꯁꯤ ꯂꯥꯏ ꯁꯥꯟꯅꯔꯤꯉꯩꯗ ꯌꯦꯡꯕ ꯐꯠꯇꯦ ꯍꯥꯏꯅꯕꯅꯤ ꯑꯗꯨꯒ ꯌꯦꯡꯂꯤꯕꯗꯨ ꯃꯈꯣꯏ ꯈꯪꯍꯟꯗ꯭ꯔꯕꯗꯤ ꯀꯩꯁꯨ ꯀꯥꯏꯗꯕꯅꯤ ꯐꯔꯦ ꯅꯪꯒꯤ ꯅꯊꯧ ꯇꯧꯔꯨꯔꯣ ꯍꯣꯔꯦꯟ ꯑꯍꯤꯡꯗꯤ ꯀꯨꯝꯍꯩ ꯑꯃ ꯂꯩꯔꯦ ꯑꯁꯨꯝꯅ ꯍꯥꯏꯔꯝꯂꯒ ꯆꯟꯆꯟꯒꯤ ꯃꯄꯥꯕꯨꯡꯗꯤ ꯆꯠꯈ꯭ꯔꯦ ꯃꯇꯝ ꯑꯗꯨꯗ ꯇꯤꯂꯣꯇꯃꯥ ꯑꯃꯗꯤ ꯔꯥꯙꯥ ꯅꯤꯀꯤꯕꯨ ꯍꯧꯕ ꯃꯌꯨꯝꯗ ꯂꯥꯛꯏ ꯃꯇꯝ ꯑꯗꯨꯗ ꯆꯟꯆꯟꯅ ꯏꯆꯦꯗꯤ ꯕꯖꯥꯔ ꯆꯠꯈ꯭ꯔꯦ ꯍꯥꯏꯗꯨꯅ ꯍꯥꯏꯔꯛꯄꯗ ꯇꯤꯂꯣꯇꯃꯥ ꯑꯃꯗꯤ ꯔꯥꯙꯥꯁꯨ ꯉꯁꯤ ꯁꯟꯗꯦꯅꯤ ꯄꯨꯟꯅ ꯆꯠꯃꯤꯟꯅꯁꯦ ꯍꯥꯏꯔꯝꯂꯒ ꯃꯈꯣꯏ ꯊꯣꯛꯈꯤꯒꯦ ꯇꯧꯔꯛꯄꯗ ꯆꯟꯆꯟꯒꯤ ꯃꯃꯥꯅ ꯅꯈꯣꯏꯅꯤꯕꯨꯇ ꯉꯥꯏꯈꯣ ꯍꯥꯏꯗꯨꯅ ꯈꯥꯝꯃꯤ ꯃꯇꯝ ꯑꯗꯨꯗ ꯇꯤꯂꯣꯇꯃꯥ ꯑꯃꯗꯤ ꯔꯥꯙꯥ ꯍꯥꯏꯐꯦꯠ ꯌꯦꯡꯅꯩ ꯀꯔꯤꯒꯨꯝꯕ ꯈꯔꯗꯤ ꯈꯪꯈ꯭ꯔꯦ ꯍꯥꯏꯕꯁꯦ ꯃꯈꯣꯏꯅꯁꯨ ꯈꯪꯂꯕꯅꯤ ꯑꯗꯨꯅ ꯀꯔꯤ ꯍꯥꯏꯒꯦ ꯏꯃꯥ ꯍꯥꯏꯗꯨꯅ ꯍꯪꯂꯛꯄꯗ ꯆꯟꯆꯟꯅ ꯃꯥꯒꯤ ꯃꯆꯦꯡꯁꯦ ꯅꯍꯥꯟꯃꯈꯩ ꯏꯃꯥ ꯃꯥꯟꯅꯗꯦ ꯉꯔꯥꯡꯁꯨ ꯀꯩꯅꯣꯝꯃ ꯇꯧꯏ ꯍꯥꯏꯗꯨꯅ ꯋꯥꯔꯤ ꯄꯨꯝꯅꯃꯛ ꯇꯝꯃꯤ ꯃꯇꯝ ꯑꯗꯨꯗ ꯇꯤꯂꯣꯇꯃꯥ ꯑꯃꯗꯤ ꯔꯥꯙꯥꯅ ꯊꯣꯛꯈ꯭ꯔꯤꯕ ꯋꯥꯔꯤ ꯄꯨꯝꯅꯃꯛ ꯂꯣꯏꯅꯃꯛ ꯂꯤꯔꯤ ꯋꯥꯔꯤꯁꯤꯡ ꯑꯗꯣ ꯇꯥꯔꯨꯕꯗ ꯆꯟꯆꯟ ꯑꯃꯗꯤ ꯃꯍꯥꯛꯀꯤ ꯃꯃꯥꯗꯣ ꯄꯨꯡꯉꯛ ꯉꯛꯏ ꯀꯔꯝ ꯇꯧꯁꯤꯒꯦ ꯍꯥꯏꯗꯨꯅ ꯋꯥ ꯇꯥꯟꯅꯔꯛꯄꯗ ꯃꯥꯏꯕꯤ ꯑꯗꯨꯒꯤ ꯃꯅꯥꯛꯇ ꯆꯠꯂꯒ ꯍꯪꯉꯨꯗ꯭ꯔꯕꯗꯤ ꯌꯥꯔꯔꯣꯏ ꯍꯥꯏꯗꯨꯅ ꯆꯟꯆꯟ ꯑꯃꯗꯤ ꯃꯍꯥꯛꯀꯤ ꯃꯃꯥꯗꯣ ꯇꯤꯂꯣꯇꯃꯥ ꯑꯃꯗꯤ ꯔꯥꯙꯥꯕꯨ ꯊꯥꯗꯣꯛꯈ꯭ꯔꯕ ꯃꯇꯨꯡ ꯃꯥꯏꯕꯤ ꯑꯗꯨꯒꯤ ꯃꯅꯥꯛꯇ ꯂꯥꯛꯈꯤ ꯑꯗꯨꯕꯨ ꯃꯥꯏꯕꯤ ꯑꯗꯨꯗꯤ ꯂꯩꯔꯝꯗ꯭ꯔꯤ ꯃꯥꯒꯤ ꯃꯔꯤ ꯃꯇꯥ ꯑꯃꯒꯤ ꯀꯔꯤꯒꯨꯝꯕ ꯊꯧꯗꯣꯛ ꯑꯃ ꯊꯣꯛꯏ ꯆꯠꯈꯤ ꯍꯥꯏꯗꯨꯅ ꯂꯩꯔꯝꯗ꯭ꯔꯤ ꯃꯗꯨꯒꯤ ꯃꯇꯨꯡ ꯃꯥꯏꯕꯤꯗꯣ ꯅꯨꯃꯤꯠ 6 ꯂꯩꯔꯒ ꯂꯥꯛꯀꯅꯤ ꯍꯥꯏꯔꯛꯄꯗꯒꯤ ꯃꯈꯣꯏꯁꯨ ꯅꯨꯃꯤꯠ 6 ꯂꯩꯔꯒ ꯂꯥꯛꯂꯒꯦ ꯍꯥꯏꯔꯝꯂꯒ ꯆꯟꯆꯟ ꯑꯃꯗꯤ ꯃꯍꯥꯛꯀꯤ ꯃꯃꯥꯗꯣ ꯃꯌꯨꯝ ꯂꯣꯝꯗ ꯍꯜꯂꯛꯂꯤ ꯃꯈꯣꯏ ꯑꯅꯤꯅ ꯃꯌꯨꯝ ꯍꯜꯂꯛꯄꯗ ꯅꯤꯀꯤꯗꯣ ꯍꯜꯂꯛꯂꯒ ꯂꯩꯔꯝꯂꯤ ꯑꯗꯨꯒ ꯆꯥꯛ ꯍꯧꯖꯤꯛ ꯐꯥꯎꯕ ꯊꯣꯡꯉꯝꯗꯤꯕ ꯀꯔꯤꯒꯤꯅꯣ ꯍꯥꯏꯗꯨꯅ ꯏꯁꯧ ꯂꯥꯡꯗꯨꯅ ꯂꯩꯔꯝꯃꯤ ꯃꯇꯝ ꯑꯗꯨꯗ ꯆꯟꯆꯟꯅ ꯑꯩꯈꯣꯏꯒꯤ ꯄꯥꯕꯨꯡꯗꯣ ꯊꯤꯔꯨꯔꯤꯕꯅꯤ ꯉꯁꯥꯏꯗꯒꯤ ꯀꯥꯏ ꯆꯠꯈ꯭ꯔꯃꯣ ꯈꯪꯗꯦ ꯍꯥꯏꯗꯨꯅ ꯋꯥ ꯂꯩꯊꯣꯛꯂꯤ ꯃꯗꯨꯒꯤ ꯃꯇꯨꯡꯗ ꯅꯤꯀꯤꯅ ꯐꯔꯦ ꯑꯩꯅ ꯆꯥꯛ ꯊꯣꯡꯕ ꯍꯧꯔꯝꯂꯕꯅꯤ ꯆꯥꯛ ꯂꯣꯏꯁꯤꯟꯅꯕ ꯇꯧꯔꯨꯔꯣ ꯍꯥꯏꯗꯨꯅ ꯆꯟꯆꯟꯗ ꯁꯤꯟꯅꯔꯝꯂꯒ ꯃꯥꯒꯤ ꯀꯥꯗ ꯀꯔꯤꯒꯨꯝꯕ ꯑꯃ ꯇꯧꯕ ꯆꯪꯈ꯭ꯔꯤ ꯑꯗꯨꯒ ꯃꯍꯥꯛꯀꯤ ꯀꯥꯒꯤ ꯊꯣꯡ ꯑꯗꯣ ꯂꯣꯟꯁꯤꯟꯈꯤ ꯃꯇꯝ ꯑꯗꯨꯗ ꯆꯟꯆꯟ ꯑꯃꯗꯤ ꯃꯍꯥꯛꯀꯤ ꯃꯃꯥꯗꯣ ꯀꯩꯗꯧꯔꯤꯕꯖꯥꯠꯅꯣ ꯍꯥꯏꯗꯨꯅ ꯍꯥꯏꯐꯦꯠ ꯌꯦꯡꯅꯩ ꯃꯇꯝ ꯑꯗꯨꯗ ꯆꯟꯆꯟꯒꯤ ꯃꯃꯥꯅ ꯑꯩ ꯌꯦꯡꯉꯨꯒꯦꯁꯦ ꯅꯪꯒꯤ ꯁꯤꯗ ꯂꯩꯍꯧꯔꯣ ꯍꯥꯏꯔꯝꯂꯒ ꯆꯟꯆꯟꯒꯤ ꯃꯃꯥꯗꯣ ꯅꯤꯀꯤꯒꯤ ꯀꯥꯗ ꯄꯔꯞ ꯂꯥꯛꯏ ꯑꯗꯨꯒ ꯑꯍꯣꯕ ꯀꯣꯏꯊꯤ ꯊꯤꯔꯒ ꯃꯅꯨꯡꯗ ꯅꯤꯀꯤꯗꯣ ꯀꯩꯗꯧꯔꯤꯕꯅꯣ ꯍꯥꯏꯗꯨꯅ ꯌꯦꯡꯉꯤ ꯃꯇꯝ ꯑꯗꯨꯗ ꯅꯤꯀꯤꯅ ꯀꯔꯤꯒꯨꯝꯕ ꯑꯃ ꯑꯃꯨꯕ ꯂꯪꯅ ꯑꯃꯨꯕ ꯐꯤ ꯑꯃꯗ ꯌꯥꯝꯅ ꯀꯟꯅ ꯂꯣꯜꯂꯤ ꯇꯧꯔꯤꯕ ꯑꯁꯤꯗ ꯆꯟꯆꯟꯒꯤ ꯃꯃꯥꯗꯨꯅ ꯍꯥꯏꯕꯗꯤ ꯅꯤꯀꯤꯒꯤ ꯃꯃꯥꯗꯨꯅ ꯀꯩꯅꯣꯅꯤ ꯃꯥꯅ ꯂꯣꯜꯂꯤꯕꯁꯤꯕꯣ ꯑꯁꯨꯝꯅ ꯈꯜꯂꯒ ꯌꯦꯡꯁꯤꯜꯂꯨꯕꯗꯗꯤ ꯃꯗꯣ ꯐꯤ ꯑꯃ ꯑꯣꯏꯔꯝꯂꯦ ꯐꯤ ꯑꯗꯨꯁꯨ ꯌꯥꯝꯅ ꯄꯤꯛꯄ ꯐꯤ ꯑꯃꯅꯤ ꯐꯅꯦꯛ ꯑꯣꯏ ꯀꯔꯤ ꯑꯣꯏꯅꯁꯨ ꯇꯧꯏ ꯑꯗꯨꯒ ꯐꯅꯦꯛ ꯑꯗꯨꯁꯨ ꯐꯨꯔꯤꯠ ꯄꯥꯟꯁꯤꯟꯕꯒꯨꯝꯁꯨ ꯇꯧꯔꯤ ꯀꯔꯤꯅꯣ ꯍꯥꯏꯐꯝ ꯈꯪꯗꯕ ꯃꯔꯤ ꯃꯈꯣꯡ ꯁꯝꯅꯗꯕ ꯐꯨꯔꯤꯠꯁꯨ ꯃꯥꯟ ꯐꯅꯦꯛꯁꯨ ꯃꯥꯟ ꯇꯧꯕ ꯐꯤ ꯑꯃꯅꯤ ꯃꯥꯅ ꯌꯥꯝ ꯀꯟꯅ ꯐꯣꯠꯆꯜꯂꯤꯕꯗꯣ ꯍꯥꯏꯔꯤꯕ ꯊꯕꯛ ꯑꯁꯦ ꯇꯧꯕ ꯃꯇꯝꯗ ꯃꯍꯥꯛ ꯐꯤ ꯆꯤꯡꯈꯠꯂꯤ ꯃꯁꯝ ꯊꯥꯗꯣꯛꯏ ꯇꯧꯔꯤꯕꯁꯤꯗ ꯅꯤꯀꯤꯒꯤ ꯃꯃꯥ ꯄꯨꯡꯉꯛ ꯉꯛꯏ ꯑꯗꯨꯒ ꯆꯟꯆꯟꯒꯤ ꯃꯅꯥꯛꯇ ꯄꯞ ꯂꯥꯛꯇꯨꯅ ꯍꯥꯏ ꯅꯆꯦꯗꯣ ꯀꯩꯅꯣꯝꯃ ꯇꯧꯔꯒ ꯂꯩꯍꯧꯔꯤ ꯑꯩ ꯀꯤꯗꯅꯅꯦ ꯀꯨꯏꯅ ꯌꯦꯡꯉꯝꯗ꯭ꯔꯦ ꯅꯄꯥꯕꯨꯡ ꯂꯥꯛꯂꯒꯅꯦ ꯄꯥꯎ ꯍꯦꯛ ꯇꯝꯗꯕ ꯌꯥꯗꯕꯅꯤ ꯍꯥꯏ ꯑꯩ ꯏꯔꯨꯖꯔꯨꯔꯒꯦ ꯆꯥꯛ ꯂꯣꯏꯁꯤꯟꯅꯕ ꯇꯧꯔꯣ ꯑꯗꯨꯝꯅ ꯍꯥꯏꯔꯝꯂꯒ
ꯆꯟꯆꯟꯒꯤ ꯃꯃꯥꯗꯣ ꯏꯔꯨꯖꯕ ꯆꯠꯈ꯭ꯔꯤ ꯃꯁꯨꯝꯅ ꯇꯧꯗꯨꯅ ꯃꯇꯝ ꯑꯗꯨ ꯍꯧꯈ꯭ꯔꯤ ꯅꯨꯃꯤꯗꯥꯡꯒꯤ ꯃꯇꯝ ꯑꯣꯏꯁꯜꯂꯛꯂꯤ ꯍꯥꯏꯅꯈꯤꯕꯒꯤ ꯃꯇꯨꯡ ꯏꯟꯅ ꯆꯥꯛ ꯉꯟꯇꯥ ꯆꯠꯊꯣꯛꯂꯦ ꯑꯗꯨꯒ ꯆꯟꯆꯟꯁꯨ ꯃꯥꯒꯤ ꯀꯥꯗ ꯇꯨꯃꯤꯟꯅ ꯃꯆꯦꯅ ꯊꯣꯛꯈꯤꯕ ꯉꯥꯏꯔꯒ ꯂꯩꯔꯤ ꯑꯗꯨꯒ ꯑꯁꯣꯝꯗ ꯅꯤꯀꯤꯒꯤ ꯃꯃꯥ ꯃꯄꯥꯁꯨ ꯅꯤꯀꯤꯅ ꯊꯣꯛꯈꯤꯕꯗꯣ ꯉꯥꯏꯔꯒ ꯂꯩꯔꯤ ꯅꯤꯀꯤ ꯑꯃꯗꯤ ꯆꯟꯆꯟ ꯃꯈꯣꯏ ꯑꯅꯤꯒꯤ ꯃꯃꯥ ꯃꯄꯥ ꯑꯣꯏꯔꯤꯕ ꯃꯈꯣꯏ ꯑꯅꯤꯗꯤ ꯀꯔꯤꯅꯣ ꯑꯩꯈꯣꯏꯒꯤ ꯏꯆꯥꯅꯨꯄꯤ ꯑꯅꯤꯁꯤꯅ ꯇꯧꯔꯤꯕꯁꯤꯕꯨ ꯍꯥꯏꯗꯨꯅ ꯏꯉꯛ ꯉꯛꯆꯔꯤ ꯃꯇꯝꯗꯤ ꯑꯁꯨꯝ ꯊꯦꯡꯖꯤꯜꯂꯛꯂꯕꯅꯤꯅ ꯍꯧꯖꯤꯛꯇꯤ ꯅꯤꯀꯤꯗꯣ ꯑꯍꯤꯡ ꯅꯣꯡꯌꯥꯏꯒꯤ ꯃꯇꯝ ꯌꯧꯔꯛꯂꯕꯗ ꯇꯞꯅ ꯊꯣꯔꯛꯂꯤ ꯊꯣꯡ ꯍꯥꯡꯈꯤꯕꯒꯤ ꯃꯈꯣꯜ ꯇꯥꯕꯗ ꯆꯟꯆꯟꯗꯣ ꯆꯤꯡ ꯍꯦꯛ ꯂꯥꯎꯏ ꯑꯗꯨꯒꯤ ꯃꯇꯨꯡꯗ ꯃꯄꯥꯕꯨꯡꯗ ꯃꯦꯁꯦꯖ ꯊꯥꯔꯤ ꯄꯥꯕꯨꯡ ꯏꯆꯦꯗꯣ ꯊꯣꯛꯈꯤꯕ ꯃꯥꯜꯂꯦ ꯍꯥꯏꯗꯨꯅ ꯃꯇꯝ ꯑꯗꯨꯗ ꯃꯄꯥꯅꯁꯨ ꯃꯦꯁꯦꯖ ꯊꯥꯔꯛꯇꯨꯅ ꯑꯩꯁꯨ ꯆꯤꯡꯅꯔꯤ ꯑꯗꯨꯅ ꯑꯩꯈꯣꯏ ꯄꯨꯟꯅ ꯊꯣꯛꯑꯁꯤ ꯂꯥꯛꯑꯣ ꯍꯥꯏꯔꯛꯄꯗ ꯃꯈꯣꯏ ꯌꯥꯅꯔꯗꯨꯅ ꯇꯞꯅ ꯇꯞꯅ ꯃꯥꯒꯤ ꯀꯥꯗꯒꯤ ꯊꯣꯛꯂꯛꯏ ꯑꯍꯤꯡꯒꯤ ꯃꯇꯝ ꯑꯣꯏꯖꯔꯕꯁꯨ ꯊꯥꯕꯜꯅ ꯄꯨꯡꯂꯪ ꯂꯪꯂꯤꯕꯅꯤ ꯊꯣꯡ ꯑꯗꯣ ꯇꯞꯅ ꯍꯥꯡꯗꯣꯛꯂꯒ ꯅꯤꯀꯤꯅ ꯆꯠꯈꯤꯕꯗꯣ ꯀꯗꯣꯝꯗꯅꯣ ꯍꯥꯏꯗꯨꯅ ꯌꯦꯡꯂꯛꯏ ꯑꯗꯨꯕꯨ ꯁꯨꯃꯥꯡ ꯊꯦꯂꯣꯛ ꯑꯗꯨꯗꯗꯤ ꯅꯤꯀꯤ ꯂꯩꯔꯝꯗ꯭ꯔꯤ ꯃꯇꯝ ꯑꯗꯨꯗ ꯆꯟꯆꯟꯒꯤ ꯃꯄꯥꯕꯨꯡꯅ ꯍꯩꯃꯥ ꯍꯧꯖꯤꯛꯇ ꯊꯣꯛꯈꯤꯕꯗꯨ ꯂꯩꯔꯝꯗ꯭ꯔꯦꯅꯦ ꯄꯥꯏꯈꯤꯕ ꯖꯥꯠꯂꯥ ꯃꯗꯨꯗ ꯆꯟꯆꯟꯅ ꯑꯁ ꯄꯥꯕꯨꯡꯁꯤꯗꯤꯕ ꯀꯩꯁꯨ ꯄꯥꯏꯔꯝꯃꯣꯏ ꯃꯥꯒꯤ ꯂꯥꯏꯁꯟꯅꯐꯝ ꯑꯣꯏꯔꯤꯕ ꯑꯥꯒꯤ ꯌꯨꯝꯗꯣ ꯑꯇꯣ ꯑꯩꯈꯣꯏ ꯁꯪꯒꯣꯏ ꯃꯅꯤꯡꯗ ꯂꯩꯔꯤꯁꯤ ꯑꯁꯤꯗ ꯁꯣꯏꯗꯅ ꯂꯩꯔꯝꯒꯅꯦꯕ ꯑꯣ ꯑꯁꯤ ꯌꯧꯅ ꯄꯥꯏꯈꯤꯕ ꯍꯩ ꯂꯤꯂꯥ ꯌꯦꯡꯉꯨꯁꯤ ꯂꯥꯛꯑꯣꯏ ꯍꯣꯔꯦꯟ ꯀꯔꯤꯒꯨꯝꯕ ꯖꯥ ꯂꯥꯎꯅꯒ ꯄꯥꯏꯊꯣꯔꯛꯂꯕꯗꯤ ꯅꯃꯥ ꯅꯆꯥꯁꯦ ꯏꯟꯖꯤꯜꯂꯝꯃꯒꯗꯤ ꯆꯦꯟꯈ꯭ꯔꯗꯧꯅꯤ ꯋꯥꯐꯝ ꯑꯗꯨꯗ ꯆꯟꯆꯟꯒꯤ ꯃꯃꯥꯅ ꯅꯪꯒꯤꯗꯨꯕꯨ ꯑꯩꯈꯣꯏꯗꯨꯕꯨ ꯀꯔꯦꯝꯅꯔꯤꯕꯔꯣ ꯅꯠꯇ꯭ꯔꯒꯅ ꯇꯧꯔꯤꯕ ꯊꯕꯛꯁꯤꯒꯤ ꯃꯇꯥꯡꯗ ꯅꯪꯅ ꯍꯥꯟꯅ ꯈꯪꯅꯕ꯭ꯔꯥ ꯍꯥꯏꯕ ꯍꯩꯆꯠ ꯀꯗꯥꯏꯗꯒꯤ ꯈꯪꯗꯣꯏꯅꯣ ꯅꯣꯏ ꯅꯃꯥ ꯅꯆꯥꯅ ꯂꯥꯏꯁꯟꯅꯔꯒ ꯋꯥꯐꯝ ꯑꯗꯨꯗ ꯆꯟꯆꯟꯅ ꯌꯥꯔꯦ ꯑꯗꯨꯃꯥꯏꯅ ꯂꯥꯡꯒꯅꯨ ꯑꯗꯨꯝꯅ ꯍꯥꯏꯔꯒ ꯃꯈꯣꯏ ꯇꯨꯃꯤꯟ ꯂꯨꯝꯃꯒ ꯆꯪꯁꯤꯜꯂꯛꯂꯤ ꯑꯗꯨꯒ ꯁꯪꯒꯣꯏꯒꯤ ꯃꯇꯥꯏꯗ ꯍꯧꯔꯤꯕ ꯆꯣꯔꯐꯣꯟ ꯄꯥꯝꯕꯤ ꯑꯗꯨꯗ ꯂꯨꯝꯃꯤ ꯀꯔꯤ ꯑꯃꯠꯇ ꯃꯅꯥ ꯃꯅꯤꯟ ꯅꯥꯏꯗꯕꯗꯨꯗ ꯈꯔꯒ ꯆꯪꯁꯤꯟꯁꯤ ꯍꯥꯏꯗꯨꯅ ꯍꯣꯠꯅꯔꯛꯄꯗꯨꯗ ꯏꯈꯪ ꯈꯪꯍꯧꯗꯅ ꯅꯨꯄꯤ ꯑꯃꯅ ꯀꯞꯄꯒꯤ ꯈꯣꯟꯖꯦꯜ ꯇꯥꯔꯛꯂꯤ ꯅꯨꯄꯤ ꯑꯃꯅ ꯀꯞꯄꯒꯤ ꯈꯣꯟꯖꯦꯜ ꯇꯥꯔꯛꯄ ꯑꯗꯨꯗ ꯆꯟꯆꯟꯒꯤ ꯃꯄꯥꯕꯨꯡꯅ ꯍꯩ ꯗ꯭ꯔꯃꯥ ꯍꯧꯈ꯭ꯔꯦ ꯍꯩ ꯂꯤꯂꯥ ꯍꯧꯈ꯭ꯔꯦ ꯀꯞꯄꯒꯤ ꯃꯇꯥꯡꯅꯤ ꯌꯥꯝ ꯅꯨꯡꯁꯤꯕ ꯃꯇꯥꯡꯅꯤ ꯍꯩ ꯑꯁꯣꯝ ꯃꯇꯥꯏꯗ ꯄꯥꯛꯊ ꯂꯥꯛꯑꯣ ꯗꯥꯏꯔꯦꯛ ꯆꯪꯂꯕꯗꯤ ꯕꯦꯔꯥ ꯀꯥꯔꯅꯤ ꯑꯁꯣꯝꯒꯤ ꯍꯤꯡꯒꯣꯜ ꯃꯇꯥꯏꯗꯅꯦ ꯂꯨꯝꯃꯒꯅꯦ ꯆꯪꯒꯅꯦ ꯊꯣꯡ ꯑꯁꯤꯗ ꯑꯩꯈꯣꯏ ꯄꯨꯂꯞ ꯌꯦꯡꯁꯤꯜꯂꯨꯔꯁꯤ ꯑꯁꯨꯝꯅ ꯍꯥꯏꯔꯒ ꯃꯈꯣꯏꯒꯤ ꯃꯃꯥꯡꯗ ꯂꯩꯔꯤꯕ ꯑꯃꯟꯕ ꯏꯁꯪ ꯀꯥꯔꯕ ꯌꯨꯝ ꯑꯗꯣꯝꯗ ꯗꯥꯏꯔꯦꯛ ꯆꯪꯁꯤꯟꯕꯒꯤ ꯃꯍꯨꯠꯇ ꯅꯥꯀꯣꯏꯅꯅ ꯀꯣꯏꯊꯣꯛꯂꯒ ꯍꯤꯡꯈꯣꯜ ꯑꯗꯨꯒꯤ ꯃꯅꯨꯡꯗ ꯊꯥꯔꯤꯕ ꯃꯣꯔꯣꯛ ꯍꯋꯥꯏꯃꯨꯕꯤ ꯑꯂꯨ ꯈꯥꯃꯦꯟ ꯃꯌꯥꯝꯁꯤꯡ ꯑꯗꯨꯒꯤ ꯃꯔꯨꯝꯗ ꯂꯨꯝꯂꯒ ꯊꯣꯡ ꯑꯗꯨꯒꯤ ꯍꯥꯏꯕꯗꯤ ꯌꯨꯝ ꯑꯗꯨꯒꯤ ꯊꯣꯡꯂꯣꯝꯗ ꯁꯨꯝ ꯂꯥꯛꯏ ꯑꯗꯨꯝꯅ ꯂꯥꯛꯂꯒ ꯊꯣꯡꯂꯣꯝꯗ ꯍꯧꯖꯤꯛꯇꯤ ꯉꯥꯟꯅ ꯎꯔꯤ ꯊꯣꯡ ꯑꯗꯨꯒꯤ ꯃꯅꯨꯡꯗ ꯌꯦꯡꯁꯤꯜꯂꯨꯕꯗ ꯀꯦꯟꯗꯜ ꯃꯆꯥ ꯑꯃ ꯊꯥꯜꯂꯤꯕꯗꯣ ꯃꯈꯣꯏꯅ ꯎꯔꯛꯈꯤ ꯈꯔꯒ ꯍꯦꯟꯅ ꯆꯪꯁꯤꯜꯂꯒ ꯄꯥꯛꯊꯔꯒ ꯆꯟꯆꯟ ꯑꯃꯗꯤ ꯃꯍꯥꯛꯀꯤ ꯃꯃꯥ ꯃꯄꯥꯒ ꯂꯨꯝꯂꯒ ꯇꯨꯃꯤꯟꯅ ꯂꯩꯔꯤ ꯃꯇꯝ ꯑꯗꯨꯗ ꯃꯈꯣꯏꯅ ꯃꯌꯦꯛ ꯁꯦꯡꯅ ꯎꯔꯤ ꯅꯤꯀꯤꯗꯣ ꯍꯧꯖꯤꯛ ꯃꯁꯥ ꯄꯨꯝꯅꯃꯛ ꯑꯗꯣ ꯀꯔꯤꯅꯣ ꯈꯪꯗꯕ ꯉꯥꯡꯁꯪ ꯉꯥꯡꯕ ꯃꯆꯨ ꯑꯃ ꯂꯣꯏꯅꯃꯛ ꯇꯩꯁꯜꯂꯤ ꯃꯁꯝ ꯃꯅꯥ ꯊꯥꯗꯣꯛꯂꯤ ꯇꯧꯔꯤꯕ ꯑꯁꯤꯗ ꯆꯟꯆꯟꯒꯤ ꯃꯄꯥꯅ ꯑꯁ ꯌꯦꯡꯕꯗꯣ ꯊꯣꯛꯅ ꯍꯩꯅꯈꯤꯗ꯭ꯔꯦ ꯅꯃꯥ ꯅꯆꯥ ꯌꯦꯡꯉꯧꯈꯣ ꯑꯩ ꯑꯁ꯭ꯋꯥꯏꯗ ꯍꯟꯗꯣꯛꯂꯒ ꯂꯩꯒꯦꯀꯣ ꯑꯗꯨꯝꯅ ꯍꯥꯏꯔꯒ ꯈꯔ ꯍꯟꯗꯣꯛꯂꯒ ꯂꯩꯈꯤ ꯃꯇꯝ ꯑꯗꯨꯗ ꯆꯟꯆꯟꯅ ꯏꯃꯥ ꯃꯥꯅ ꯇꯧꯔꯤꯕꯁꯤ ꯀꯔꯤꯅꯣ ꯍꯥꯏꯗꯨꯅ ꯆꯪꯁꯤꯜꯂꯒ ꯃꯁꯝꯁꯤ ꯄꯥꯏꯔꯒ ꯆꯤꯡꯊꯣꯔꯛꯁꯤꯔꯥ ꯃꯇꯝ ꯑꯗꯨꯗ ꯆꯟꯆꯟꯒꯤ ꯃꯃꯥꯅ ꯍꯥꯏ ꯃꯥꯒꯤ ꯃꯅꯥꯛꯇ ꯀꯅꯥꯒꯨꯝꯕ ꯑꯃ ꯂꯩꯔꯝꯕ ꯌꯥꯏ ꯂꯩꯔꯝꯃꯤꯕꯗꯨꯅ ꯑꯩꯈꯣꯏ ꯑꯅꯤꯁꯤ ꯄꯥꯏꯔꯒ ꯅꯠꯇꯦꯅꯦ ꯑꯁꯨ ꯋꯥꯡꯈ꯭ꯔꯕ ꯌꯨꯝꯒꯤ ꯐꯛꯂꯥꯡꯒꯤ ꯋꯥꯡꯃꯁꯤ ꯂꯥꯟꯅ ꯂꯪꯊꯣꯔꯛꯂꯕꯗꯤ ꯏꯃꯥ ꯏꯆꯥ ꯁꯨꯔꯦꯛ ꯅꯥꯗꯦꯛ ꯅꯟꯖꯜꯂꯒ ꯇꯥꯔꯤꯅꯦ ꯅꯪꯕꯣ ꯑꯗꯨꯝꯅ ꯍꯥꯏꯅꯔꯤꯉꯩ ꯅꯤꯀꯤꯗꯣ ꯀꯞꯂꯝꯕꯗꯒꯤ ꯆꯞ ꯂꯦꯞꯈ꯭ꯔꯤ ꯑꯗꯨꯒ ꯖꯒꯣꯏꯁꯨ ꯁꯥꯔꯛꯂꯤ ꯃꯍꯥꯛꯅ ꯁꯥꯔꯛꯂꯤꯕ ꯖꯒꯣꯏ ꯑꯁꯤ ꯎꯕꯗ ꯆꯟꯆꯟ ꯑꯃꯗꯤ ꯃꯍꯥꯛꯀꯤ ꯃꯃꯥꯗꯣ ꯏꯉꯛꯉꯛꯏ ꯀꯔꯤ ꯖꯒꯣꯏꯅꯣ ꯁꯤꯗꯤ ꯀꯔꯤꯒꯨꯝꯕ ꯄꯣꯠ ꯑꯃꯕꯨ ꯁꯦꯒꯥꯏꯕꯁꯨ ꯃꯥꯜꯂꯤ ꯑꯗꯨꯒ ꯀꯔꯤꯒꯨꯝꯕ ꯄꯣꯠ ꯑꯃꯗ ꯁꯦꯒꯥꯏꯔꯤꯕ ꯄꯣꯠ ꯑꯗꯣ ꯅꯝꯁꯤꯟꯕꯁꯨ ꯃꯥꯜꯂꯤ ꯑꯗꯨꯝꯅ ꯍꯥꯏꯅꯔꯤꯉꯩ ꯅꯤꯀꯤꯗꯣ ꯃꯁꯝꯒꯗꯣ ꯎꯔꯨ ꯎꯪꯉꯒ ꯃꯀꯣꯛꯀꯗꯣ ꯄꯪꯍꯥꯏꯗ ꯍꯥꯏꯔꯒ ꯇꯧꯔꯛꯂꯤꯕ ꯃꯑꯣꯡ ꯑꯗꯨꯗꯒꯤ ꯆꯟꯆꯟꯗꯨ ꯀꯤꯔꯗꯨꯅ ꯏꯃꯥ ꯌꯨꯝ ꯆꯪꯉꯁꯤ ꯂꯥꯛꯑꯣ ꯑꯩ ꯌꯥꯝ ꯍꯩꯅꯔꯛꯇ꯭ꯔꯦ ꯍꯥꯏꯔꯛꯄꯗ ꯆꯟꯆꯟꯒꯤ ꯃꯃꯥꯅ ꯏꯕꯦꯝꯃ ꯑꯩꯅ ꯍꯦꯟꯅ ꯀꯤꯔꯤ ꯃꯥ ꯊꯣꯛꯄ ꯇꯧꯔꯁꯅꯨ ꯍꯌꯦꯡ ꯅꯣꯡꯉꯥꯜꯂꯒꯅꯦ ꯋꯥꯔꯤ ꯐꯖꯅ ꯁꯥꯟꯅꯔꯁꯤ ꯅꯠꯇ꯭ꯔꯒꯅ ꯍꯣꯔꯦꯟ ꯃꯥ चंगꯛꯄ ꯉꯥꯏꯔꯁꯤ ꯍꯥꯏꯅꯔꯒ इमुंगदा परप चंगक्ली मतम अदुदा चंचनगी मपाबुंगना नबानी हरक्लबदी कदौरे लीला लोइरब्रो मतम अदुदा चंचनगी ममाना नतीनी अंगांग असना तौरिबा थबकसिदा करिनो हादना पाकटपगी मौ अमता उदी करेन कथाइरबदुंग तौरिबसिबु नंग तौहलिब्रो सिपो आई लोइना मखंगी
ꯂꯥꯏ ꯁꯥꯟꯅꯕ ꯍꯥꯏꯕꯁꯦ ꯑꯁꯤ ꯉꯥꯛꯇꯅꯤ ꯀꯗꯥꯏꯗꯒꯤ ꯀꯝꯗꯧꯅ ꯀꯔꯝꯕ ꯋꯥꯈꯜꯅ ꯃꯍꯥꯛꯅ ꯂꯥꯏ ꯁꯥꯟꯅꯔꯤꯕꯅꯣ ꯃꯥꯒꯤꯁꯦ ꯑꯩꯕꯨ ꯎꯁꯤꯠꯇꯕꯅꯤ ꯑꯩꯕꯨ ꯀꯤꯗꯕꯅꯤ ꯃꯥ ꯇꯧꯁꯤꯅꯨ ꯍꯣꯔꯦꯟ ꯍꯟꯖꯤꯜꯂꯛꯄ ꯀꯥꯟꯗ ꯅꯨꯡꯉꯥꯏꯗꯅ ꯃꯥ ꯑꯁꯨꯝꯅ ꯍꯥꯏꯔꯒ ꯆꯟꯆꯟꯒꯤ ꯃꯄꯥꯕꯨꯡ ꯑꯗꯨꯗꯤ ꯌꯥꯝꯅ ꯁꯥꯎꯅ ꯏꯃꯨꯡꯗ ꯆꯪꯈ꯭ꯔꯤ ꯉꯁꯥꯏ ꯃꯈꯩ ꯋꯥꯆꯣꯏ ꯉꯥꯡꯗꯨꯅ ꯀꯔꯦꯝ ꯀꯊꯥꯏꯅꯕꯒꯤ ꯃꯑꯣꯡꯗ ꯂꯩꯔꯝꯕ ꯆꯟꯆꯟꯒꯤ ꯃꯄꯥꯕꯨꯡꯅ ꯐꯨꯔꯨꯡ ꯁꯥꯎꯔꯒ ꯃꯍꯥꯛꯀꯤ ꯑꯁꯥꯎꯕꯗꯨ ꯎꯠꯊꯣꯛꯂꯝꯂꯒ ꯏꯃꯨꯡꯗ ꯆꯪꯈꯤꯕꯗꯨꯗ ꯆꯟꯆꯟ ꯑꯃꯗꯤ ꯃꯍꯥꯛꯀꯤ ꯃꯃꯥꯁꯨ ꯋꯥ ꯃꯈꯥ ꯇꯥꯔꯨꯗ꯭ꯔꯦ ꯏꯃꯨꯡꯂꯣꯝꯗ ꯆꯪꯈꯤꯒꯦ ꯍꯥꯏꯗꯨꯅ ꯇꯧꯔꯛꯄꯗ ꯇꯨꯡꯂꯣꯝꯗꯒꯤ ꯏꯃꯥ ꯀꯩꯗꯧꯔꯒꯦ ꯍꯥꯏꯗꯨꯅ ꯅꯤꯀꯤꯅ ꯀꯧꯔꯛꯄꯗ ꯆꯟꯆꯟ ꯑꯃꯗꯤ ꯃꯃꯥꯗꯣ ꯍꯣꯏ ꯏꯃꯥ ꯍꯥꯏꯗꯨꯅ ꯈꯪꯄ꯭ꯔꯦꯛ ꯈꯪꯉꯤ ꯑꯗꯨꯒ ꯅꯤꯀꯤꯗ ꯑꯣꯟꯁꯤꯟꯗꯨꯅ ꯏꯕꯦꯝꯃ ꯀꯩꯁꯨ ꯇꯧꯗꯦ ꯅꯪꯕꯨ ꯂꯤꯂꯥ ꯂꯣꯏꯔꯕ꯭ꯔꯣ ꯋꯥꯐꯝ ꯑꯗꯨꯗ ꯆꯟꯆꯟꯅ ꯀꯔꯤꯔꯣ ꯏꯃꯥ ꯑꯁꯨꯝꯅ ꯈꯨꯅꯤꯡꯒ ꯊꯤꯜꯂꯤ ꯅꯤꯀꯤꯅ ꯍꯥ ꯀꯅꯥꯒꯤ ꯂꯤꯂꯥꯅꯣ ꯑꯗꯨꯝꯅ ꯍꯥꯏꯔꯛꯄꯗ ꯆꯟꯆꯟꯅ ꯏꯆꯦ ꯀꯩꯁꯨ ꯅꯠꯇꯦꯗ ꯏꯃꯥꯒ ꯄꯥꯕꯨꯡꯒꯗꯣ ꯍꯧꯖꯤꯛ ꯇꯞ ꯇꯞꯅ ꯈꯟꯅꯈꯤꯕꯗꯨꯕꯨ ꯇꯥꯍꯧꯗ꯭ꯔꯣ ꯃꯇꯝ ꯑꯗꯨꯗ ꯅꯤꯀꯤꯅ ꯍꯣꯏ ꯇꯥꯍꯧꯋꯤ ꯑꯗꯨꯒꯤ ꯑꯩꯁꯨ ꯆꯪꯁꯤꯜꯂꯛꯂꯤꯕꯅꯤ ꯃꯇꯝ ꯑꯗꯨꯗ ꯆꯟꯆꯟꯒꯤ ꯃꯃꯥꯅ ꯆꯪꯁꯤꯟꯅꯤ ꯀꯣꯛꯀꯗꯣ ꯐꯔ ꯍꯥꯏꯔꯕꯅꯤ ꯂꯥꯛꯑꯣ ꯑꯗꯨꯝꯅ ꯍꯥꯏꯔꯝꯂꯒ ꯆꯟꯆꯟꯒꯤ ꯃꯃꯥꯗꯤ ꯄꯨꯗꯨꯡ ꯆꯦꯟꯁꯤꯟꯈ꯭ꯔꯤ ꯆꯟꯆꯟꯁꯨ ꯏꯃꯥ ꯉꯥꯏꯈꯣ ꯀꯩꯅꯣ ꯇꯧꯔꯤꯗꯨꯕꯣ ꯍꯥꯏꯔꯝꯂꯒ ꯃꯥꯁꯨ ꯃꯇꯨꯡ ꯏꯟꯅꯈꯤ ꯃꯇꯝ ꯑꯗꯨꯗ ꯅꯤꯀꯤꯅ ꯑꯩꯅ ꯇꯧꯔꯤꯕ ꯊꯕꯛꯁꯦ ꯃꯣꯏ ꯂꯣꯏꯅꯃꯛ ꯈꯪꯈ꯭ꯔ ꯃꯥꯜꯂꯦ ꯑꯗꯨ ꯑꯣꯏꯔꯕꯗꯤ ꯅꯈꯣꯏ ꯂꯣꯏꯅꯃꯛ ꯑꯩꯅ ꯍꯥꯠꯇꯣꯛꯀꯅꯤ ꯑꯗꯨꯝꯅ ꯃꯨꯔꯨꯝ ꯁꯣꯜꯂꯒ ꯃꯍꯥꯛꯁꯨ ꯏꯃꯨꯡꯗ ꯆꯪꯂꯛꯏ ꯑꯗꯨꯒ ꯊꯣꯡ ꯑꯗꯣ ꯀꯝ ꯂꯣꯟꯁꯤꯜꯂꯤ ꯃꯇꯝ ꯑꯗꯨꯗ ꯅꯤꯀꯤꯒꯤ ꯃꯄꯥꯕꯨꯡꯅ ꯍꯣꯏ ꯊꯣꯡꯗꯨ ꯅꯣꯏ ꯅꯄꯥꯅ ꯁꯥꯕ ꯅꯠꯇꯦ ꯑꯩꯈꯣꯏꯒꯤ ꯂꯩꯈꯤꯗ꯭ꯔꯕ ꯏꯄꯨ ꯑꯗꯨꯅ ꯁꯥꯔꯝꯂꯤꯕꯅꯤ ꯀꯔꯤ ꯀꯥꯟꯗꯕꯗ ꯑꯗꯨꯝꯅ ꯂꯥꯎꯔꯒ ꯇꯨꯃꯤꯟꯅ ꯂꯩꯈꯤ ꯃꯁꯤꯒꯤ ꯃꯇꯨꯡ ꯆꯟꯆꯟꯗꯣ ꯌꯥꯝꯅ ꯀꯤꯅ ꯇꯨꯃꯤꯟꯅ ꯐꯃꯨꯡ ꯑꯗꯨꯗ ꯂꯩꯔꯤ ꯀꯔꯤ ꯊꯧꯗꯣꯛ ꯊꯣꯛꯂꯛꯀꯗꯧꯔꯤꯕꯅꯣ ꯍꯥꯏꯕꯗꯤ ꯈꯪꯕ ꯅꯠꯇꯦ ꯃꯗꯨꯒꯤ ꯃꯇꯨꯡ ꯅꯨꯃꯤꯗꯥꯡꯒꯤ ꯃꯇꯝ ꯑꯗꯣ ꯑꯁꯨꯝ ꯊꯦꯡꯖꯤꯜꯂꯛꯄꯅ ꯄꯨꯡ 2:30 ꯇꯥꯁꯤꯟꯈ꯭ꯔꯤ ꯄꯨꯡ 2:30 ꯍꯦꯛ ꯇꯥꯁꯤꯟꯈꯤꯕꯒ ꯆꯟꯆꯟꯁꯨ ꯎꯔꯣꯟ ꯁꯥꯔꯣꯟ ꯇꯨꯝꯊꯅꯤꯡ ꯇꯧꯔꯛꯄ ꯃꯇꯝꯅꯤ ꯃꯇꯝ ꯑꯗꯨꯗ ꯃꯍꯥꯛꯀꯤ ꯇꯨꯡꯂꯣꯝꯗ ꯀꯅꯥꯒꯨꯝꯕ ꯑꯃ ꯍꯥꯏꯕꯗꯤ ꯂꯨꯈꯨꯝꯗ ꯀꯅꯥꯒꯨꯝꯕ ꯑꯃ ꯂꯦꯞꯄꯒꯤ ꯁꯥꯎꯍꯨꯝ ꯑꯃ ꯃꯑꯣꯡꯗ ꯐꯪꯉꯛꯄ ꯑꯗꯨꯗ ꯃꯥꯒꯤ ꯃꯁꯥ ꯑꯗꯣ ꯐꯠ ꯊꯦꯛꯀꯠꯇꯨꯅ ꯇꯨꯡꯂꯣꯝꯗ ꯌꯦꯡꯂꯨꯕꯗ ꯑꯋꯣꯏꯕꯃꯛꯀꯤ ꯃꯨꯁꯤꯟ ꯃꯨꯅ ꯃꯁꯝ ꯃꯅꯥ ꯖ꯭ꯋꯥꯏ ꯊꯥꯗꯔꯒ ꯃꯥꯒꯤ ꯃꯆꯦ ꯅꯤꯀꯤꯗꯣ ꯂꯦꯞꯂꯒ ꯂꯩꯔꯝꯃꯤ ꯃꯗꯨ ꯎꯕꯗ ꯆꯟꯆꯟ ꯏꯃꯥ ꯍꯥꯏꯗꯨꯅ ꯃꯍꯥꯛꯀꯤ ꯃꯃꯥꯕꯨ ꯀꯟꯅ ꯀꯧꯔꯛꯏ ꯑꯗꯨꯒ ꯃꯍꯥꯛꯅ ꯂꯣꯡꯊꯦꯛ ꯊꯤꯜꯂꯝꯕꯗꯒꯤ ꯐꯨ ꯍꯧꯒꯠꯇꯨꯅ ꯇꯨꯡ ꯂꯩꯊꯣꯛꯇꯨꯅ ꯌꯦꯡꯂꯛꯄꯗꯗꯤ ꯀꯔꯤꯁꯨ ꯂꯩꯔꯝꯗ꯭ꯔꯤ ꯃꯇꯝ ꯑꯗꯨꯗ ꯆꯟꯆꯟꯒꯤ ꯃꯃꯥꯒ ꯃꯄꯥꯒꯗꯣ ꯀꯔꯤ ꯇꯧꯔꯕꯒꯦ ꯍꯥꯏꯗꯨꯅ ꯆꯦꯟꯁꯤꯜꯂꯛꯄꯗꯗꯤ ꯆꯟꯆꯟꯅ ꯍꯧꯖꯤꯛꯇ ꯁ꯭ꯋꯥꯏꯗ ꯀꯅꯥꯒꯨꯝꯕ ꯑꯃ ꯂꯦꯞꯄꯝꯃꯤ ꯍꯥꯏꯗꯨꯅ ꯆꯟꯆꯟꯅ ꯃꯄꯥꯕꯨꯡꯗ ꯍꯥꯏꯔꯤ ꯃꯇꯝ ꯑꯗꯨꯗ ꯃꯄꯥꯕꯨꯡ ꯑꯗꯨꯅ ꯍꯥꯏ ꯑꯗꯨꯗꯤ ꯕꯨꯠ ꯑꯣꯏꯔꯝꯒꯅꯤ ꯅꯆꯦꯗ ꯍꯪꯉꯨꯗꯅ ꯃꯥꯒꯤ ꯊꯥꯗꯣꯛꯄ ꯕꯨꯠꯂ ꯀꯥꯏꯅ ꯑꯗꯨꯝꯅ ꯍꯥꯏꯔꯛꯄꯗ ꯅꯤꯀꯤꯗꯣ ꯆꯪꯁꯤꯜꯂꯛꯂꯤ ꯑꯗꯨꯒ ꯃꯄꯥꯕꯨꯡꯗ ꯀꯔꯤ ꯍꯥꯏꯕꯅꯣ ꯄꯥꯕꯨꯡ ꯍꯧꯖꯤꯛꯀꯤꯗꯨꯕꯣ ꯃꯇꯝ ꯑꯗꯨꯗ ꯆꯟꯆꯟꯒꯤ ꯃꯄꯥꯕꯨꯡꯅ ꯀꯩꯁꯨ ꯅꯠꯇꯦ ꯅꯪꯕꯨ ꯂꯥꯏ ꯁꯥꯟꯅꯕꯕꯨ ꯍꯩꯔꯕ꯭ꯔꯅꯦ ꯑꯗꯨꯝꯅ ꯍꯥꯏꯔꯛꯄꯗ ꯅꯤꯀꯤꯅ ꯄꯥꯕꯨꯡ ꯑꯩ ꯀꯔꯤ ꯇꯧꯔꯒꯦ ꯑꯗꯨꯝꯅ ꯍꯥꯏꯔꯨꯕꯗ ꯅꯤꯀꯤꯒꯤ ꯃꯄꯥꯕꯨꯡ ꯑꯗꯨꯅ ꯌꯥꯝꯅ ꯁꯥꯎꯅ ꯅꯪꯅ ꯇꯧꯔꯤꯕ ꯊꯕꯛ ꯈꯨꯗꯤꯡꯃꯛꯇꯣ ꯑꯩꯈꯣꯏ ꯀꯩꯗꯧꯕꯒꯤ ꯈꯪꯉꯣꯏꯗꯣꯏꯕꯅꯣ ꯂꯩꯁꯥꯕꯤꯅꯒ ꯂꯥꯏ ꯁꯥꯟꯅꯧ ꯍꯥꯏꯕꯁꯤꯕꯨ ꯀꯅꯥꯅ ꯍꯥꯏꯒꯦ ꯍꯥꯏꯕꯅꯤꯗ ꯅꯠꯇꯦ ꯅꯪꯉꯣꯟꯗ ꯂꯥꯏ ꯁꯥꯟꯅꯕꯒꯤ ꯏꯟꯁꯤꯜꯂꯛꯂꯤꯕꯁꯤꯕꯨ ꯀꯅꯥꯅꯣ ꯃꯇꯝ ꯑꯗꯨꯗ ꯅꯤꯀꯤꯗꯣ ꯋꯥ ꯃꯈꯥ ꯇꯥꯔꯨꯗ꯭ꯔꯦ ꯑꯗꯨꯒ ꯇꯨꯃꯤꯟꯅ ꯁꯨꯃꯛ ꯂꯩꯔꯤ ꯑꯗꯨꯕꯨ ꯃꯥꯒꯤ ꯃꯄꯥꯕꯨꯡꯗꯤ ꯉꯥꯡꯕ ꯁꯨꯡꯂꯦꯞ ꯂꯦꯞꯇꯦ ꯂꯩꯁꯥꯕꯤꯅꯒ ꯂꯥꯏ ꯁꯥꯟꯅꯔꯕꯅꯤꯅ ꯐꯖꯔꯦ ꯍꯧꯖꯤꯛꯇꯤ ꯐꯖꯔꯦ ꯃꯤꯃꯥꯡ ꯊꯣꯛꯏ ꯏꯕꯨ ꯏꯀꯥꯏꯔꯦꯅꯦ ꯍꯥꯏꯗꯨꯅ ꯆꯩꯔꯛꯄꯗꯨꯗ ꯅꯤꯀꯤꯗꯣ ꯇꯞꯅ ꯑꯗꯨꯗꯒꯤ ꯃꯈꯥ ꯇꯥꯔꯛꯂꯒꯅꯨ ꯑꯗꯨꯗꯒꯤ ꯍꯦꯟꯖꯜꯂꯛꯂꯕꯗꯤꯅꯦ ꯑꯐꯕ ꯑꯣꯏꯔꯔꯣꯏ ꯑꯗꯨꯝꯅ ꯍꯥꯏꯔꯨꯕꯗ ꯅꯤꯀꯤꯒꯤ ꯃꯃꯥ ꯑꯗꯨꯅ ꯃꯄꯥꯒꯤ ꯃꯄꯨꯔꯣꯏꯕ ꯑꯗꯨꯕꯨ ꯈꯥꯝꯖꯤꯜꯂꯗꯨꯅ ꯌꯥꯔꯦꯁꯦ ꯑꯍꯤꯡ ꯅꯣꯡꯌꯥꯏꯁꯤꯗꯅꯦ ꯎꯔꯥꯎ ꯊꯔꯥꯎ ꯂꯥꯎꯔꯅꯨ ꯃꯤꯅꯅꯦ ꯈꯟꯅꯕ ꯃꯥꯜꯂꯅꯤ ꯑꯗꯨꯝꯅ ꯍꯥꯏꯔꯒ ꯅꯤꯀꯤꯒꯤ ꯃꯄꯥꯕꯨꯡ ꯑꯗꯨꯕꯨ ꯆꯤꯡꯁꯤꯟꯈꯤ ꯑꯗꯨꯝꯅ ꯃꯥꯒꯤ ꯀꯥꯗ ꯆꯠꯈꯤꯕ ꯑꯗꯨꯗ ꯆꯟꯆꯟꯅ ꯑꯁ ꯏꯆꯦꯁꯤꯁꯨ ꯄꯨꯊꯣꯛꯈꯤꯒꯦ ꯍꯥꯏꯗꯤꯅꯤ ꯑꯗꯨꯝꯅ ꯈꯜꯂꯒ ꯂꯩꯔꯤꯉꯩ ꯅꯤꯀꯤꯗꯣ ꯆꯟꯆꯟꯗ ꯌꯥꯝꯅ ꯁꯥꯎꯅ ꯌꯦꯡꯂꯛꯏ ꯑꯗꯨꯁꯨ ꯆꯨꯝꯅ ꯌꯦꯡꯂꯛꯄ ꯅꯠꯇꯦ ꯃꯁꯝ ꯃꯅꯥꯗꯣ ꯖ꯭ꯋꯥꯏ ꯊꯥꯗꯔꯒ ꯐꯠ ꯂꯩꯊꯣꯛꯂꯒ ꯃꯪ ꯑꯗꯣ ꯀꯦꯊꯔ ꯌꯦꯡꯂꯛꯂꯤꯕꯅꯤ ꯑꯗꯨꯝꯅ ꯃꯪ ꯑꯗꯣ ꯀꯦꯊꯔꯒ ꯅꯤꯀꯤꯅ ꯆꯟꯆꯟꯗ ꯌꯦꯡꯂꯛꯄꯗꯨꯗ ꯆꯟꯆꯟꯗꯣ ꯏꯃꯥꯎ ꯍꯥꯏꯗ꯭ꯔꯒ ꯀꯥꯡꯈꯜ ꯑꯗꯣ ꯁꯠ ꯊꯥꯏ ꯑꯗꯨꯒ ꯀꯥꯡꯈꯜ ꯑꯗꯣ ꯁꯠ ꯌꯦꯞꯁꯜꯂꯤ ꯅꯤꯀꯤꯗꯣ ꯄꯔꯞ ꯆꯪꯁꯤꯜꯂꯛꯂꯒ ꯀꯥꯡꯈꯜ ꯑꯗꯣ ꯁꯠ ꯍꯥꯏꯗꯣꯛꯏ ꯑꯗꯨꯒ ꯆꯟꯆꯟꯒꯤ ꯃꯍꯥꯛꯀꯤ ꯃꯈꯧꯔꯤꯗꯨꯗ ꯀꯤꯠ ꯂꯥꯎꯅ ꯅꯝꯁꯤꯟꯗꯨꯅ ꯅꯪꯅ ꯀꯩꯗꯧꯕꯒꯤ ꯍꯥꯏꯗꯣꯛꯏꯕꯅꯣ ꯑꯩꯅ ꯅꯉꯣꯟꯗ ꯍꯥꯏꯗꯣꯛꯀꯅꯣ ꯍꯥꯏꯕ ꯅꯠꯇ꯭ꯔꯣ ꯍꯥꯏꯗꯨꯅ ꯃꯈꯧꯔꯤ ꯃꯦꯜꯂꯛꯄ ꯑꯗꯨꯗ ꯀꯝꯗꯧꯔꯤ ꯅꯥꯀꯜꯗꯒꯤ ꯅꯤꯀꯤꯒꯤ ꯃꯃꯥꯅ ꯅꯤꯀꯤꯒꯤ ꯃꯁꯝ ꯑꯗꯨ ꯄꯥꯏꯗꯨꯅ ꯅꯅꯥꯎ ꯅꯨꯄꯤꯗꯣ ꯍꯥꯠꯂꯒꯦ ꯍꯥꯏꯔꯤꯕ꯭ꯔꯥ ꯍꯥꯏꯗꯨꯅ ꯂꯥꯛꯄꯅ ꯆꯤꯡꯊꯣꯛꯏ ꯃꯇꯝ ꯑꯗꯨꯗ ꯅꯤꯀꯤꯗꯣ ꯂꯩꯃꯥꯏꯗ ꯂꯣꯡꯈꯥꯛ ꯂꯣꯡꯅ ꯇꯨꯔꯤ ꯃꯇꯝ ꯑꯗꯨꯗ ꯅꯤꯀꯤꯒꯤ ꯃꯄꯥꯕꯨꯡꯁꯨ ꯆꯦꯟꯁꯤꯜꯂꯛꯇꯨꯅ
Nikido makasai da kubak nga thaduna phuri aduga nang tori basi karino lai sana ba haiba sipu nang uda karanta bi ka haibani haiduna hanjin phujil lakpadu da chanchan chansil laktuna babung tori base ma di kai mata khangdaba mali haiduna mapabung bu khamjilli madugi matung da Niki ki mapabung na Niki bu magi kada thongon jalaga thamki masigi matung nongsu ngan thorak labada ayu angan ba aduda kari tausi ke haiduna Niki ki mapabung wakhal khallaga leiri matam maruta chanchanna tilotama amati radhana hairakpagi matungina makoi ke lekai da hanubi amaibi aba leibado mana inchit bedagi tawbone dan hai maramaduna maga tanarabadi thokani hairakpadagi di Niki ki mapado yamna sauna hanubi adu ki manakta chatlugani haiduna phu hawlei matam aduda chanchanna hanubi duri sida leiti numi nini humni halak loi haiduna papa da hairabada mapabung adugi damakadi karisu khaluno lai taina ba haiba maiba yamna lei hairamlaga chatkhri numit pungan ngalaba nungsa thoklaba matam aduta Nikina chanchanda thong hanganaba kana lawrokli magi se karigumba thabak ama leibagi mawngni adubu chanchan ki mapabungna mana halaktu phawba thong hangdoklonganu haiduna yamna kana hairambadudha thong ato thong hek hangdokpa su ngamdre adubu Nikina khong hamninge amo hai mapan thongninge amo hai masase ipun kale amo hai koilau lawduna leiri matam dia som hau kibana chanchan gi mapabung do nipa ama puraga mayum da halakli nipa do khara ahal oiri nipa do chanchan gi mapabung na yamna kana hainaraga poropagi mawong sumali aduga khongkap jamna thuna gam thang pagum na su tawri adama tawduna sangsellaklabada chanchan na mapabung da ise do ngai dagi mapan thokke mo hai mokhong hamlinge mo hai ipun phule mo hai koilau lorambani hauji amuk tumin leikre hairi matam aduta mapabung na namadi kai chakre haiduna hanglubada imadi ki haiduna maning tungda ngai dagi thoga miwi kharaga wari sanaraga lei hairakpada chanchan gi mapabung na tawni madi adumna hairaga ahanada da wonsallatuna waja mangda leiribani aina phajalaga thamlibani karino haibada amta yengbiyu adumna hairubada lakliba ahalladuna hoi ai tawrage tawadabu mahak thongse hangdokpaga chenkhigadawri aduna thong sigi mapanda amubulang khara kisallaga mahak nathokidana tawsi mase kauna phana nabra su nadaba gyan tarodana haibasu tadaba karigumba amada tawre aduna ai laitainage aduga tawgadoriba thabaga sida changadaba polam charam kaya ama laikhre marugoina i thokpa jiba ama thorang to nga oigara yen oigara sa oigara ama hekta magjai aduga lighting khorambada changadaba kabo khaiboi cheng na chal na chingba kaya ama su leiri mado tam na no da hairake si amada isalu adumna hairakpada gidi chanchangi mapabung na si amada loina ma isalli polam charam singado mak leirurage aduna odana thokpa ngangse amutal jengamu hairi madugi matung amaiba aduna thongado tapna hangdokli thongadu gi akoibada langnasu kiselibani manung aduda Nikido yamna sauna sor phi kamnaga leirami leikai gi miyoi khrasu changsilaklibani karino tawriba sibo haiduna matam aduda chanchandi Niki gi matawdu ubada kiraduna mahakti matai amada tumina tasallaga leiri mayam sing leiriba dugi marakta aduga Nikina chanchan bu katai chakre haiduna koithi thirei chanchan di kiman kibana tumina kachilamda leiri mayam sing aduna Niki gi aduk sawa saktam amuta phawa u khidri haiduna murum sonai Niki sa ing tappa leikai aduda masak phajabada hainaribani adubu ngasi gi mu ngasi dadi mabu ki daba kana su yawgidri nongsa phuina holaga nganglaga haribu wahai sing aduna mayam do amuke na kihali matam aduda amaiba aduna hai ayuda ki hen khangalakano nangi sibu lai changlibra natragana nangna lai masadu da chongchalibro adom na hairakpada Nikina ipu ai kasu tawdi moina ipu lai ona ba mi gumna koifa phajaliba sibu karigino yengune ngasa eukta ki sayuga se amata sengdoktribane matam aduda amaiba aduna sumi bem nangna haiba ado ai wa ma haigasi nangna tawriba thabak ado yamna phattaba thabak nei mado ngasi dagi tingkok laikok lagadabani nangsu nangi nafamda leiro masu magi man famda hankro adu oiba taragadi nangoda ngasi tholiba se karimata tholaroi matam maduda Nikina adu oirabadi aigi thabaki tatlene wafam maduda maiba aduna ha kari thabak haiba
ꯑꯗꯣꯝꯅ ꯍꯥꯏꯔꯛꯄꯗ ꯅꯤꯀꯤꯅ ꯊꯣꯛꯈꯤꯕ ꯄꯨꯝꯅꯃꯛ ꯂꯣꯏꯅꯃꯛ ꯇꯝꯂꯤ꯫ ꯅꯤꯀꯤꯒꯤ ꯑꯣꯏꯔꯤꯕ ꯐꯕ ꯐꯤꯕꯝ ꯑꯁꯤꯗ ꯇꯤꯂꯣꯇꯃꯥ ꯑꯃꯗꯤ ꯔꯥꯙꯥꯁꯨ ꯄꯥꯎ ꯇꯥꯗꯨꯅ ꯂꯥꯛꯂꯤꯕꯅꯤ꯫ ꯇꯤꯂꯣꯇꯃꯥ ꯑꯃꯗꯤ ꯔꯥꯙꯥꯅꯁꯨ ꯊꯣꯛꯈꯤꯕ ꯄꯨꯝꯅꯃꯛ ꯂꯣꯏꯅꯃꯛ ꯇꯝꯂꯤ꯫ ꯃꯇꯝ ꯑꯗꯨꯗ ꯑꯃꯥꯏꯕ ꯑꯗꯨꯅ ꯑꯩ ꯚꯥꯞ ꯇꯥꯔꯦ, ꯑꯗꯨꯕꯨ ꯏꯕꯦꯝꯃ ꯅꯪꯅ ꯇꯧꯔꯤꯕ ꯊꯕꯛ ꯑꯗꯨꯗꯤ ꯈ꯭ꯋꯥꯏꯗꯒꯤ ꯐꯠꯇꯕ ꯊꯕꯛꯅꯤ꯫ ꯕꯨꯠꯇꯒꯤ ꯄꯩꯁꯥ ꯄꯨꯕ, ꯕꯨꯠꯇ ꯍꯥꯏꯅꯔꯒ ꯊꯕꯛ ꯆꯪꯕ ꯑꯃꯗꯤ ꯕꯨꯠꯇ ꯍꯥꯏꯅꯔꯒ ꯇꯨꯡꯗ ꯂꯥꯛꯀꯗꯕ ꯊꯕꯛꯁꯤꯡ ꯌꯦꯡꯊꯣꯛꯄ ꯍꯥꯏꯕꯁꯤ ꯈ꯭ꯋꯥꯏꯗꯒꯤ ꯐꯠꯇꯕ ꯊꯕꯛꯅꯤ꯫ ꯃꯔꯝ ꯑꯗꯨꯅ ꯏꯕꯦꯝꯃ ꯅꯪꯒ ꯀꯣꯏꯁꯦꯟ ꯁꯦꯟꯅꯔꯒ ꯂꯣꯏꯅꯔꯒ ꯂꯩꯔꯤꯕ ꯂꯥꯏꯃꯨ ꯐꯠꯇꯕ ꯑꯗꯨꯅ ꯅꯪꯕꯨ ꯈꯨꯗꯨꯝ ꯆꯟꯗ꯭ꯔꯤꯉꯩ, ꯅꯪꯕꯨ ꯄꯨꯗꯨꯅ ꯆꯠꯈꯤꯗ꯭ꯔꯤꯉꯩ ꯌꯥꯝꯅ ꯊꯨꯅ ꯌꯦꯡꯊꯣꯛꯍꯧꯔꯁꯤꯀꯣ꯫ ꯑꯗꯨꯝꯅ ꯍꯥꯏꯔꯛꯄ ꯑꯗꯨꯗ ꯅꯤꯀꯤꯁꯨ ꯌꯥꯅꯤꯡꯗ ꯍꯣꯏ ꯍꯥꯏꯗꯨꯅ ꯈꯨꯝꯃꯤ꯫ ꯃꯁꯤꯒꯤ ꯃꯇꯨꯡ ꯆꯟꯆꯟꯒꯤ ꯃꯄꯥꯕꯨꯡ ꯑꯗꯨꯁꯨ ꯑꯃꯥꯏꯕꯗꯨꯅ ꯍꯥꯏꯈꯤꯕ ꯄꯣꯠꯂꯝ ꯆꯩꯔꯝ ꯄꯨꯝꯅꯃꯛ ꯂꯩꯗꯨꯅ ꯍꯜꯂꯛꯂꯤ꯫ ꯑꯃꯥꯏꯕ ꯑꯗꯨꯗ ꯁꯨꯔꯕ꯭ꯔꯥ ꯍꯥꯏꯗꯨꯅ ꯍꯪꯕꯗ ꯑꯃꯥꯏꯕ ꯑꯗꯨꯅ ꯁꯨꯔꯦ, ꯑꯗꯨꯕꯨ ꯇꯧꯒꯗꯕ ꯊꯕꯛ ꯑꯁꯤ ꯅꯨꯃꯤꯗꯥꯡ ꯉꯥꯏꯗꯕꯗꯤ ꯌꯥꯔꯔꯣꯏ ꯍꯥꯏꯗꯨꯅ ꯅꯨꯃꯤꯗꯥꯡꯗ ꯂꯥꯏ ꯈꯨꯔꯨꯝꯅꯕ ꯄꯨꯝꯅꯃꯛ ꯁꯦꯝꯕ ꯁꯥꯕ ꯂꯣꯏꯈ꯭ꯔꯦ꯫ ꯃꯇꯝ ꯑꯗꯨꯗ ꯆꯟꯆꯟꯅ ꯅꯤꯀꯤꯗ ꯍꯥꯏꯐꯦꯠ ꯌꯦꯡꯉꯤ꯫ ꯅꯤꯀꯤꯅ ꯆꯟꯆꯟꯗ ꯃꯃꯤꯠ ꯑꯗꯨ ꯈꯥꯔ ꯌꯦꯡꯉꯤ꯫ ꯃꯇꯝ ꯑꯗꯨꯗ ꯆꯟꯆꯟꯅ ꯏꯆꯦꯁꯦ ꯐꯠꯇ꯭ꯔꯤ ꯃꯥꯜꯂꯦꯗ ꯍꯥꯏꯗꯨꯅ ꯃꯌꯥꯝ ꯃꯔꯛꯇ ꯑꯃꯨꯛ ꯂꯩꯁꯤꯜꯂꯤ꯫ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯔꯛꯂꯤ꯫ ꯑꯃꯥꯏꯕ ꯑꯗꯨꯅ ꯅꯨꯃꯤꯗꯥꯡ ꯑꯣꯏꯔꯕꯅꯤꯅ ꯑꯃꯝꯕ ꯂꯥꯏ ꯀꯧꯊꯣꯛꯂꯁꯤ, ꯅꯨꯃꯤꯗꯥꯡꯒꯤ ꯁꯔꯣꯏ ꯉꯔꯣꯏ ꯂꯩꯇꯥꯏꯅꯔꯁꯤ ꯍꯥꯏꯗꯨꯅ ꯃꯥꯅ ꯉꯁꯥꯏ ꯁꯤꯟ ꯂꯥꯡꯈꯤꯕ ꯄꯣꯠꯂꯝꯁꯤꯡ ꯑꯗꯣ ꯂꯣꯏꯅꯃꯛ ꯊꯦꯟꯗꯨꯅ ꯁꯨꯃꯥꯡ ꯑꯗꯨꯗ ꯊꯝꯂꯤ꯫ ꯑꯗꯨꯒ ꯅꯤꯀꯤꯕꯨ ꯃꯇꯥꯏ ꯑꯗꯨꯗ ꯐꯝꯍꯜꯂꯤ꯫ ꯑꯁꯨꯝꯅ ꯐꯝꯍꯜꯂꯕ ꯃꯇꯨꯡꯗ ꯂꯥꯏꯇꯤꯟ ꯀꯌꯥ ꯈꯨꯔꯨꯝꯕ ꯍꯧꯔꯛꯂꯤ꯫ ꯃꯇꯝ ꯑꯗꯨꯗ ꯅꯤꯀꯤꯗꯣ ꯃꯍꯥꯛ ꯃꯁꯥꯗ ꯀꯔꯤꯅꯣ ꯍꯥꯏꯐꯝ ꯈꯪꯗꯕ ꯑꯋꯥꯕ ꯑꯃ ꯐꯪꯉꯛꯂꯤ꯫ ꯁꯣꯔ ꯐꯨꯟꯀꯠꯄ, ꯃꯁꯥ ꯑꯗꯨꯗ ꯆꯩꯅꯥꯈꯣꯟ ꯐꯪꯕ, ꯃꯁꯥꯒꯤ ꯃꯁꯥ ꯄꯨꯝꯅꯃꯛꯇ ꯀꯛꯆꯤꯡꯒꯨꯝꯕ ꯑꯃꯅ ꯕꯤꯔꯤ ꯇꯥꯈꯠꯂꯛꯂꯒ ꯀꯛ ꯆꯤꯛꯄ ꯀꯌꯥ ꯑꯃ ꯇꯧꯔꯛꯄ ꯑꯗꯨꯗ ꯅꯤꯀꯤꯗꯣ ꯈꯥꯡꯕ ꯉꯝꯂꯗꯨꯅ ꯀꯟꯅ ꯂꯥꯎꯔꯛꯂꯤ꯫ ꯑꯗꯨꯒ ꯑꯣꯖꯥ ꯃꯥꯏꯕ ꯅꯪꯒꯤ ꯂꯩꯕꯥꯛ ꯁꯣꯝꯕꯗꯣ ꯂꯦꯞꯄꯨ, ꯑꯩ ꯈꯥꯡꯕ ꯉꯝꯗ꯭ꯔꯦ ꯍꯥꯏꯔꯛꯄꯗ ꯃꯌꯥꯝ ꯆꯪꯗꯨꯅ ꯑꯁꯤꯕꯨ ꯑꯃꯨꯛꯇ ꯐꯥꯖꯜꯂꯨ ꯍꯥꯏꯗꯨꯅ ꯑꯃꯥꯏꯕꯗꯨꯅ ꯍꯥꯏꯔꯛꯄꯗꯒꯤ ꯅꯤꯀꯤꯕꯨ ꯃꯌꯥꯝ ꯆꯪꯗꯨꯅ ꯐꯥꯔꯦ꯫ ꯃꯁꯤꯗꯒꯤꯗꯤ ꯅꯤꯀꯤꯒꯤ ꯃꯁꯥꯗ ꯂꯩꯔꯝꯕ ꯐꯠꯇꯕ ꯂꯥꯏ ꯑꯗꯨꯒ ꯊꯝꯂꯝꯕ ꯃꯔꯤ ꯑꯗꯣ ꯇꯠꯈ꯭ꯔꯕꯗ ꯅꯤꯀꯤꯁꯨ ꯇꯞꯅ ꯍꯟꯊꯔꯛꯂꯤ꯫ ꯃꯇꯝ ꯑꯗꯨꯗ ꯅꯤꯀꯤꯗꯣ ꯀꯔꯤꯅꯣ ꯃꯪꯂꯥꯟ ꯏꯇꯥꯎ ꯇꯥꯎꯔꯕꯒꯨꯝ ꯃꯁꯥꯗꯣ ꯌꯥꯡꯕꯒꯨꯝ ꯇꯧꯏ꯫ ꯅꯤꯀꯤꯅ ꯋꯥꯐꯝ ꯄꯨꯝꯅꯃꯛ ꯃꯥꯒꯤ ꯃꯃꯥ ꯃꯄꯥꯗ ꯍꯥꯏꯔꯤ꯫ ꯃꯇꯝ ꯑꯗꯨꯗ ꯆꯟꯆꯟꯅ ꯏꯆꯦ ꯅꯪ ꯈꯔ ꯐꯔꯕ꯭ꯔꯣ? ꯑꯗꯣꯝꯅ ꯍꯥꯏꯔꯨꯕꯗ ꯅꯤꯀꯤꯅ ꯐꯔꯦ, ꯑꯗꯣ ꯑꯩꯅ ꯅꯉꯣꯟꯗ ꯀꯔꯤ ꯇꯧꯈꯤꯕꯅꯣ? ꯑꯗꯣꯝꯅ ꯍꯥꯏꯔꯛꯄꯗ ꯆꯟꯆꯟꯅ ꯅꯪꯅ ꯑꯩꯕꯨ ꯍꯥꯠꯀꯦ ꯍꯥꯏꯗꯅ ꯈꯧꯔꯤ ꯃꯤꯠꯂꯤꯗꯨꯗꯤ? ꯑꯗꯣꯝꯅ ꯍꯥꯏꯔꯛꯄꯗ ꯃꯌꯥꯝꯅ ꯌꯥꯔꯦ ꯁ꯭ꯋꯥꯏꯁꯤꯗꯅꯦ ꯑꯗꯨꯒꯨꯝꯕ ꯋꯥꯐꯝꯗꯣ ꯄꯟꯅꯔꯛꯂꯒꯅꯨ, ꯀꯣꯟꯅ ꯇꯞꯅ ꯈꯟꯅꯔꯁꯤ꯫ ꯑꯗꯣꯝꯅ ꯑꯃꯥꯏꯕꯗꯨꯅ ꯍꯥꯏꯔꯛꯄꯗꯒꯤꯗꯤ ꯑꯃꯥꯏꯕ ꯑꯗꯨꯗ ꯃꯌꯥꯝꯅ ꯂꯥꯏ ꯑꯁꯦ ꯂꯣꯏꯁꯤꯟꯕꯤꯔꯣ ꯍꯥꯏꯔꯛꯄꯗꯒꯤ ꯂꯥꯏ ꯈꯨꯔꯨꯝꯕꯗꯣ ꯂꯣꯏꯁꯤꯟꯅꯕ ꯍꯥꯏꯗꯨꯅ ꯂꯩꯋꯥ ꯇꯤꯟꯋꯥ ꯃꯄꯨꯡ ꯐꯥꯅ ꯁꯣꯜꯂꯤ꯫ ꯃꯇꯧ ꯑꯁꯨꯝꯅ ꯅꯤꯀꯤꯒ ꯂꯥꯏꯃꯨ ꯐꯠꯇꯕ ꯑꯗꯨꯒ ꯂꯩꯅꯔꯝꯕ ꯃꯔꯤ ꯑꯗꯣ ꯑꯃꯥꯏꯕ ꯑꯗꯨꯅ ꯂꯣꯏꯁꯤꯟꯈ꯭ꯔꯦ꯫ ꯍꯥꯏꯔꯤꯕ ꯅꯨꯃꯤꯠ ꯑꯁꯤꯗꯒꯤꯗꯤ ꯅꯤꯀꯤꯅ ꯂꯥꯏꯃꯨ ꯑꯗꯨꯒ ꯂꯥꯏ ꯁꯥꯟꯅꯕꯗꯣ ꯇꯣꯛꯈ꯭ꯔꯦ꯫ ꯑꯗꯨꯒ ꯅꯤꯀꯤꯁꯨ ꯃꯥꯒꯤ ꯊꯕꯛ ꯑꯗꯣ ꯑꯗꯨꯃꯛ ꯆꯠꯈꯤ꯫ ꯇꯁꯦꯡꯕꯃꯛꯀꯤꯗꯤ ꯅꯤꯀꯤꯅ ꯃꯥꯅ ꯄꯥꯝꯂꯤꯕ ꯊꯕꯛ ꯑꯗꯣ ꯇꯧꯍꯜꯂꯕ ꯃꯇꯨꯡꯗ ꯂꯥꯏꯃꯨ ꯑꯗꯨꯕꯨ ꯂꯩꯈꯥꯏ ꯇꯧꯗꯨꯅ ꯇꯥꯟꯈꯤꯒꯗꯕꯅꯤ꯫ ꯑꯗꯨꯕꯨ ꯂꯥꯏꯃꯨ ꯑꯗꯨꯕꯨ ꯃꯍꯥꯛꯅ ꯑꯗꯨꯃꯛ ꯁꯥꯟꯅꯔꯒ ꯂꯩꯅꯅꯕ ꯑꯃꯗꯤ ꯂꯥꯏꯃꯨ ꯑꯗꯨꯕꯨ ꯇꯥꯟꯈꯤꯅꯕ ꯂꯩꯈꯥꯏ ꯇꯧꯅꯕ ꯂꯩꯋꯥ ꯑꯗꯣ ꯃꯥꯏꯕꯤ ꯑꯗꯨꯅ ꯇꯝꯂꯛꯈꯤꯗꯤ꯫ ꯃꯔꯝꯗꯤ ꯅꯤꯀꯤꯅ ꯁꯥꯟꯅꯔꯤꯕ ꯂꯥꯏꯃꯨ ꯑꯁꯦ ꯃꯥꯏꯕꯤ ꯑꯗꯨꯅ ꯁꯥꯟꯅꯔꯝꯕ ꯂꯥꯏꯅꯤ꯫ ꯅꯤꯀꯤꯅ ꯀꯧꯗꯨꯅ ꯁꯥꯟꯅꯈ꯭ꯔꯕꯗꯤ ꯃꯥꯏꯕꯤ ꯑꯗꯨꯗ ꯀꯣꯝꯒꯗꯧꯔꯤꯕꯅꯤ꯫ ꯃꯔꯝ ꯑꯗꯨꯅ ꯃꯥꯏꯕꯤ ꯑꯗꯨꯅ ꯂꯥꯏ ꯑꯗꯨꯕꯨ ꯂꯣꯏꯁꯤꯟꯅꯕ ꯂꯩꯋꯥ ꯃꯉꯣꯟꯗ ꯍꯥꯏꯔꯛꯈꯤꯗꯕꯅꯤ꯫ ꯂꯥꯏꯃꯨ ꯑꯗꯨꯗꯒꯤ ꯀꯥꯟꯅꯕ ꯈꯔ ꯂꯧꯔꯒ ꯊꯥꯗꯣꯛꯈꯤꯕ ꯌꯥꯕ ꯑꯗꯣ ꯅꯤꯀꯤꯗ ꯑꯗꯨꯃꯛ ꯁꯥꯟꯅꯍꯟꯗꯨꯅ ꯅꯤꯀꯤꯕꯨ ꯑꯋꯥꯕ ꯇꯥꯍꯟꯈꯤꯕꯅꯤ꯫ ꯃꯇꯧ ꯑꯁꯨꯝꯅ ꯆꯟꯆꯟꯅ ꯃꯇꯝ ꯆꯥꯅ ꯈꯪꯍꯧꯕꯗꯒꯤ ꯃꯁꯤ ꯅꯤꯀꯤꯕꯨ ꯀꯟꯕꯗꯤ ꯉꯝꯖꯈꯤ꯫ ꯃꯁꯤꯒꯤ ꯃꯇꯨꯡ ꯅꯤꯀꯤꯗꯣ ꯇꯞꯅ ꯋꯥꯈꯜ ꯂꯧꯁꯤꯡ ꯂꯥꯛꯂꯗꯨꯅ ꯃꯥꯅ ꯇꯧꯔꯝꯕ ꯐꯠꯇꯕ ꯊꯕꯛꯁꯤꯡ ꯑꯗꯣ ꯂꯣꯏꯅꯃꯛ ꯇꯞꯅ ꯅꯥꯊꯩꯈꯤꯗꯨꯅ ꯃꯃꯥꯟꯅꯕꯤ ꯇꯤꯂꯣꯇꯃꯥ ꯑꯃꯗꯤ ꯔꯥꯙꯥ ꯃꯈꯣꯏ ꯑꯍꯨꯝꯒ ꯄꯨꯟꯗꯨꯅ ꯃꯍꯧꯁꯥꯒꯤ ꯃꯇꯧꯒꯨꯝꯅ ꯑꯣꯐꯤꯁ ꯆꯠꯃꯤꯟꯅꯈꯤ꯫ ꯑꯗꯨꯒ ꯆꯟꯆꯟꯁꯨ ꯃꯁꯤꯗ ꯀꯤꯔꯝꯕꯗꯣ ꯀꯣꯛꯇꯨꯅ ꯃꯍꯧꯁꯥꯒꯤ ꯃꯇꯧꯒꯨꯝ ꯃꯆꯤꯟ ꯃꯅꯥꯎ ꯏꯪꯅ ꯆꯤꯛꯅ ꯂꯩꯃꯤꯟꯅꯈ꯭ꯔꯦ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫